ꯑꯦꯔꯤꯀꯣꯟꯒꯤ 14ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯁꯦꯗꯨꯜ ꯇ꯭ꯔꯥꯏꯕꯀꯤ ꯃꯇꯥꯡꯗ ꯑꯋꯥ ꯏꯈꯨꯝ ꯇꯧꯅꯕꯒꯤ ꯃꯍꯨꯠꯇ ꯂꯩꯕꯥꯛ ꯃꯆꯥ ꯇꯥꯕ ꯃꯑꯣꯡꯗ ꯄꯨꯟꯅ ꯑꯐ ꯐꯠꯇ ꯇꯥꯟꯅꯕ ꯄꯥꯝꯃꯤ ꯍꯥꯏꯅ ꯂꯨꯞ ꯑꯁꯤꯒꯤ ꯄ꯭ꯔꯁꯤꯗꯦꯟꯠ ꯔꯇꯟ ꯀꯨꯃꯥꯔꯅ ꯐꯣꯡꯗꯣꯛꯈ꯭ꯔꯦ꯫ JCILPSꯅ ꯆꯪꯁꯤꯜꯂꯤꯕ ꯈꯣꯡꯖꯪꯒꯤ ꯃꯅꯨꯡ ꯆꯟꯅ ꯉꯁꯤ ꯏꯝꯐꯥꯜ ꯏꯁꯀꯤ ꯃꯤꯅꯨꯊꯣꯡꯗꯒꯤ ꯌꯥꯏꯉꯪꯄꯣꯛꯄꯤ ꯐꯥꯎꯕ ꯏꯝꯐꯥꯜ ꯎꯈ꯭ꯔꯨꯜ ꯂꯝꯕꯤ ꯊꯤꯡꯗꯨꯅ ꯄꯥꯛ ꯁꯟꯅ ꯋꯥꯀꯠ ꯃꯤꯐꯝ ꯆꯠꯊꯈ꯭ꯔꯦ꯫ ꯑꯃꯗꯤ ꯏꯝꯐꯥꯜꯗ ꯆꯠꯊꯔꯤꯕ ꯅꯦꯁꯅꯦꯜ B division hockey ꯇꯨꯔꯅꯥꯃꯦꯟꯠꯇ ꯗꯥꯗ꯭ꯔꯥ and Nagar Haveli ꯑꯃꯗꯤ ꯕꯤꯍꯥꯔ A ꯗꯤꯕꯤꯖꯟꯒꯤ ꯀ꯭ꯋꯥꯂꯤꯐꯥꯏ ꯑꯣꯏꯔꯦ꯫ ꯃꯤꯠꯌꯦꯡ ꯇꯥꯕꯤꯔꯤꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯏꯊꯅꯣ ꯍꯦꯔꯤꯇꯦꯖ ꯀꯥꯎꯟꯁꯤꯜ ꯍꯦꯔꯤꯀꯣꯟꯒꯤ 14ꯁꯨꯕ ꯃꯄꯣꯛ ꯀꯨꯝꯑꯣꯟ ꯊꯧꯔꯝ GM hall ꯏꯝꯐꯥꯜꯗ ꯉꯁꯤ ꯄꯥꯡꯊꯣꯛꯈ꯭ꯔꯦ꯫ ꯊꯧꯔꯝ ꯑꯗꯨꯗ ꯑꯁꯥꯝ ꯃꯩꯇꯩ ꯑꯄꯨꯟꯕ ꯂꯨꯞꯀꯤ ꯄ꯭ꯔꯁꯤꯗꯦꯟꯠ ꯋꯥꯡꯈꯦꯝ ꯁꯔꯠꯆꯟꯗ꯭ꯔ, ꯑꯥꯏꯃꯣꯜ ꯇ꯭ꯔꯥꯏꯕ ꯌꯨꯅꯤꯌꯟ ꯃꯅꯤꯄꯨꯔꯒꯤ ꯄ꯭ꯔꯁꯤꯗꯦꯟꯠ RT ꯑꯈꯤꯜ, ꯑꯥꯏꯃꯣꯜ ꯍꯦꯔꯤꯀꯣꯟꯒꯤ ꯄ꯭ꯔꯁꯤꯗꯦꯟꯠ ꯂꯣꯡꯖꯝ ꯔꯇꯟ ꯀꯨꯃꯥꯔꯁꯨ ꯁꯔꯨꯛ ꯌꯥꯈꯤ꯫ ꯃꯄꯣꯛ ꯀꯨꯝꯑꯣꯟꯒꯤ ꯁꯔꯨꯛ ꯑꯃ ꯑꯣꯏꯅ 7ꯂꯛꯁꯨꯕ ꯈꯪꯃꯤꯟꯅꯁꯤ ꯏꯔꯝꯗꯝ ꯀ꯭ꯋꯤꯖ ꯄꯥꯡꯊꯣꯛꯈꯤ꯫ W ꯁꯔꯠꯆꯟꯗ꯭ꯔꯅ ꯁꯦꯗꯨꯜ ꯇ꯭ꯔꯥꯏꯕꯀꯤ ꯃꯇꯥꯡꯗ ꯑꯣꯏꯕ ꯄꯥꯝꯕ ꯑꯃꯗꯤ ꯄꯥꯝꯗꯕꯁꯤꯡ ꯑꯣꯄꯟ ꯇꯦꯕꯜ ꯑꯃꯗ ꯀꯨꯞꯅ ꯅꯩꯅꯕꯅ ꯑꯐꯕ ꯑꯆꯨꯝꯕ ꯑꯣꯏꯒꯅꯤ꯫ ꯃꯅꯤꯄꯨꯔꯗ ꯔꯦꯜꯋꯦ ꯂꯥꯏꯟ ꯌꯧꯔꯛꯄ ꯃꯇꯝꯗ ꯃꯅꯤꯄꯨꯔꯒꯤ ꯌꯦꯜꯍꯧꯃꯤꯁꯤꯡ ꯀꯔꯤ ꯐꯤꯕꯝꯗ ꯂꯥꯛꯄ ꯌꯥꯏ ꯍꯥꯏꯕꯁꯤ ꯈꯟꯅꯍꯧꯕ ꯆꯨꯝꯒꯅꯤ ꯍꯥꯏꯈꯤ꯫ RT ꯑꯈꯤꯜ ꯑꯥꯏꯃꯣꯜꯅ ꯃꯅꯤꯄꯨꯔꯗ ꯊꯣꯛꯂꯤꯕ ꯏꯁꯨ ꯀꯌꯥ ꯑꯁꯤ ꯇꯨꯡꯒꯤ ꯈꯟꯗꯨꯅ ꯑꯃꯅ ꯑꯃꯕꯨ ꯍꯨꯟꯕꯒꯤ ꯃꯍꯨꯠꯇ ꯄꯨꯟꯅ ꯂꯣꯏꯁꯤꯟꯃꯤꯟꯅꯅꯕ ꯍꯣꯠꯅꯃꯤꯟꯅꯁꯤ ꯍꯥꯏꯈꯤ꯫ ꯍꯦꯔꯤꯀꯣꯟꯒꯤ ꯄ꯭ꯔꯁꯤꯗꯦꯟꯠ ꯔꯇꯟ ꯀꯨꯃꯥꯔꯅ ꯁꯦꯗꯨꯜ ꯇ꯭ꯔꯥꯏꯕꯀꯤ ꯃꯇꯥꯡꯗ ꯑꯋꯥ ꯏꯈꯨꯝ ꯇꯧꯅꯕꯒꯤ ꯃꯍꯨꯠꯇ ꯂꯩꯕꯥꯛ ꯃꯆꯥ ꯇꯥꯕ ꯃꯑꯣꯡꯗ ꯄꯨꯟꯅ ꯑꯐ ꯐꯠꯇ ꯇꯥꯟꯅꯕ ꯄꯥꯝꯃꯤ꯫ ꯂꯝꯗꯝ ꯑꯁꯤꯗ ꯊꯣꯛꯂꯤꯕ ꯏꯁꯨ ꯈꯨꯗꯤꯡꯃꯛ ꯋꯥꯈꯩꯃꯤꯟꯅꯅꯕ ꯍꯣꯠꯅꯁꯤ, ꯃꯗꯨ ꯅꯠꯇꯗꯨꯅ ꯐꯨꯔꯨꯞ ꯑꯃꯃꯝꯒꯤ ꯑꯣꯏꯅ ꯆꯠꯅꯔꯕꯗꯤ ꯀꯩꯗꯧꯉꯩꯗ ꯏꯪ ꯇꯞꯄ ꯃꯅꯤꯄꯨꯔ ꯑꯃ ꯑꯣꯏꯕ ꯉꯝꯂꯣꯏ ꯍꯥꯏꯈꯤ꯫ ꯃꯩꯇꯩꯅ ꯁꯦꯗꯨꯜ ꯇ꯭ꯔꯥꯏꯕ ꯑꯣꯏꯕ ꯃꯇꯝꯗ ꯑꯩꯈꯣꯏ ꯃꯤꯇꯩ ꯅꯠꯇ꯭ꯔꯒ ꯃꯩꯇꯩ ꯑꯃꯗꯤ ꯂꯝꯗꯝꯁꯤꯒꯤ ꯐꯨꯔꯨꯞꯁꯤꯡꯒꯤ ꯑꯃꯗꯤ ꯑꯩꯈꯣꯏꯒꯤ ꯇꯨꯡꯂꯝꯆꯠꯀꯤ ꯃꯥꯡꯖꯒꯅꯤ ꯍꯥꯏꯕꯁꯤꯗ ꯑꯩꯈꯣꯏꯕꯨ ꯀꯟꯚꯤꯟꯁ ꯇꯧꯗꯅ ꯋꯥꯈꯜ ꯇꯥꯍꯟꯕ ꯉꯝꯕꯒꯤ ꯇꯥꯟꯖꯥꯗꯣ ꯑꯩꯈꯣꯏꯒꯤ ꯌꯥꯕꯤꯗ꯭ꯔꯤꯕ ꯀꯥꯡꯕꯨꯅ ꯑꯃꯨꯛꯇꯪ ꯄꯤꯕꯤꯌꯨ ꯍꯥꯏꯕꯁꯤꯁꯨ ꯉꯁꯤꯒꯤ ꯃꯄꯣꯛ ꯀꯨꯝꯑꯣꯟ ꯊꯧꯔꯝꯒꯤ ꯈꯨꯗꯣꯡꯆꯥꯕꯁꯤ ꯂꯧꯖꯔꯒ ꯊꯝꯖꯔꯤ꯫ ꯑꯦꯁꯦꯝꯕ꯭ꯂꯤꯅ ꯄꯥꯁ ꯇꯧꯈꯤꯕ ꯕꯤꯜ ꯑꯍꯨꯝ ꯑꯦꯛ ꯑꯣꯜꯍꯜꯂꯨꯅ ꯆꯠꯍꯜꯂꯨ ꯍꯥꯏꯕ ꯗꯥꯕꯤꯗ JCILPSꯅ ꯉꯁꯤ ꯏꯝꯐꯥꯜ ꯏꯁꯀꯤ ꯃꯤꯅꯨꯊꯣꯡꯗꯒꯤ ꯌꯥꯏꯉꯪꯄꯣꯛꯄꯤ ꯐꯥꯎꯕ ꯏꯝꯐꯥꯜ ꯎꯈ꯭ꯔꯨꯜ ꯂꯝꯕꯤ ꯊꯤꯡꯗꯨꯅ ꯄꯥꯛ ꯁꯟꯅ ꯋꯥꯀꯠ ꯃꯤꯐꯝ ꯆꯠꯊꯈ꯭ꯔꯦ꯫ ꯈꯨꯔꯥꯏ ꯑꯦꯔꯤꯌꯥ, ꯀꯪꯂꯥ, ꯆꯤꯉꯥꯔꯦꯜ, ꯁꯑꯣꯝꯕꯨꯡ, ꯏꯇꯝ ꯅꯨꯡꯒꯣꯏ, ꯌꯣꯔꯕꯨꯡ ꯑꯃꯗꯤ ꯌꯥꯏꯉꯪꯄꯣꯛꯄꯤꯒꯤ ꯃꯤꯌꯥꯝꯅ ꯃꯤꯇꯣꯞꯅ ꯚꯣꯠ ꯂꯦꯞꯄ, ꯚꯣꯠ ꯊꯥꯗꯕ ꯌꯥꯔꯣꯏ, ꯄꯥꯁ ꯇꯧꯈꯤꯕ ꯕꯤꯜ ꯑꯊꯨꯕ ꯃꯇꯝꯗ ꯑꯦꯛ ꯑꯣꯜꯍꯟꯒꯗꯕꯅꯤ ꯍꯥꯏꯅ ꯈꯣꯜꯂꯥꯎ ꯀꯌꯥ ꯂꯥꯎꯈꯤ꯫ ꯃꯅꯤꯄꯨꯔ ꯑꯦꯁꯦꯝꯕ꯭ꯂꯤꯅ ꯄꯥꯁ ꯇꯧꯈꯤꯕ ꯕꯤꯜ ꯑꯍꯨꯝ! ꯃꯅꯤꯄꯨꯔꯗ ILP! Bishnupur ꯗꯤꯁꯇ꯭ꯔꯤꯛꯀꯤ ꯃꯐꯝ ꯀꯌꯥꯗꯁꯨ ꯃꯤꯌꯥꯝꯅ ꯑꯀꯟꯕ ꯈꯣꯡꯖꯪ ꯆꯪꯁꯤꯟꯈꯤ꯫ ꯃꯣꯏꯔꯥꯡꯒꯤ ꯃꯅꯨꯡꯗ ꯂꯩꯕ ꯁ꯭ꯀꯨꯜ ꯀꯌꯥꯒꯤ ꯃꯍꯩꯔꯣꯏꯁꯤꯡ, ꯃꯣꯏꯔꯥꯡꯒꯤ ꯀꯩꯊꯦꯜ ꯐꯝꯕꯤ ꯏꯃꯥ ꯏꯕꯦꯜꯁꯤꯡ ꯑꯃꯁꯨꯡ ꯗꯨꯀꯥꯟ ꯐꯝꯕꯁꯤꯡꯅ ꯅꯣꯡꯃꯒꯤ ꯁꯤꯟꯊꯥ ꯂꯦꯞꯇꯨꯅ ꯂꯝꯕꯤ ꯊꯤꯡꯗꯨꯅ ꯋꯥꯀꯠ ꯃꯤꯐꯝ ꯆꯠꯊꯈꯤ꯫ ꯇꯨꯡꯗ ꯍ꯭ꯌꯨꯃꯦꯟ ꯆꯦꯟ ꯁꯦꯝꯗꯨꯅ ILP ꯆꯠꯅꯍꯜꯂꯨ, ꯃꯤꯇꯣꯞꯅ ꯚꯣꯠ ꯂꯦꯞꯄ ꯑꯃꯗꯤ ꯊꯥꯗꯕ ꯌꯥꯔꯣꯏ ꯍꯥꯏꯕ ꯈꯣꯜꯂꯥꯎꯁꯤꯡ ꯂꯥꯎꯈꯤ꯫ ꯁ꯭ꯇꯨꯗꯦꯟꯠꯁ ꯋꯤꯡ ꯕꯤꯁꯅꯨꯄꯨꯔ ꯑꯃꯁꯨꯡ JCILPS women's ꯋꯤꯡ ꯕꯤꯁꯅꯨꯄꯨꯔꯅ ꯁꯤꯟꯗꯨꯅ ꯆꯪꯁꯤꯟꯈꯤꯕ ꯈꯣꯡꯖꯪ ꯑꯗꯨꯗ ILPꯒꯤ ꯏꯍꯧꯗ ꯂꯩꯈꯤꯗ꯭ꯔꯕ ꯔꯣꯕꯤꯟ ꯍꯨꯗꯀꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕꯁꯨ ꯐꯣꯡꯗꯣꯛꯈꯤ꯫ ꯀꯨꯝꯕꯤꯗꯁꯨ ꯀꯩꯊꯦꯜ ꯐꯝꯕꯤ ꯏꯃꯥ ꯏꯕꯦꯜꯁꯤꯡꯅ ꯁꯤꯟꯊꯥ ꯂꯦꯞꯄꯒ ꯂꯣꯏꯅꯅ ꯀ꯭ꯂꯕ ꯑꯣꯔꯒꯅꯥꯏꯖꯦꯁꯟ ꯑꯃꯗꯤ ꯃꯍꯩꯔꯣꯏꯁꯤꯡꯒ ꯂꯣꯏꯅꯅ ꯈꯣꯡꯖꯪ ꯆꯪꯁꯤꯟꯈꯤ꯫ ꯑꯣꯜ ꯄꯣꯂꯤꯇꯤꯀꯦꯜ ꯄꯥꯔꯇꯤꯅ ꯗꯦꯜꯂꯤꯗ ꯂꯩꯔꯤꯕ ꯕꯤꯜ ꯑꯁꯤꯒꯤ ꯃꯔꯥꯏꯕꯛ ꯑꯆꯨꯝꯕ ꯃꯥꯏꯀꯩꯗ ꯄꯨꯔꯛꯅꯕꯒꯤꯗꯃꯛ ꯑꯊꯨꯕ ꯃꯇꯝꯗ ꯆꯠꯇꯨꯅ ꯃꯤꯌꯥꯝꯒꯤ ꯏꯍꯨꯜ ꯈꯪꯅ ꯊꯧꯅꯥ ꯂꯩꯅ ꯇꯛꯁꯤꯜꯂꯨꯕ ꯃꯊꯧ ꯇꯥꯏ ꯍꯥꯏꯅ JCILPSꯀꯤ ꯆꯦꯔꯣꯜ ꯑꯃꯅ ꯍꯥꯏꯔꯤ꯫ ꯃꯤꯌꯥꯝꯗ ꯐꯥꯎꯔꯤꯕ ꯅꯨꯡꯅꯥꯡꯕ ꯑꯃꯗꯤ ꯑꯀꯤꯕ ꯑꯁꯤ ꯀꯣꯛꯍꯟꯅꯅꯕ ꯍꯣꯠꯅꯕ ꯍꯥꯏꯕꯁꯤ ꯂꯩꯕꯥꯛ ꯑꯁꯤꯕꯨ ꯂꯩꯉꯥꯛꯂꯤꯕ ꯑꯃꯗꯤ ꯂꯩꯉꯥꯛꯀꯅꯤ ꯍꯥꯏꯗꯨꯅ ꯆꯦꯟ ꯆꯣꯡꯂꯤꯕ ꯄꯣꯂꯤꯇꯤꯀꯦꯜ ꯄꯥꯔꯇꯤꯁꯤꯡꯒꯤ ꯔꯦꯁꯄꯣꯟꯁꯤꯕꯤꯂꯤꯇꯤ ꯑꯁꯨꯛꯀꯤ ꯃꯇꯤꯛ ꯆꯥꯎꯏ ꯍꯥꯏꯕ ꯈꯪꯒꯗꯕꯅꯤ꯫ ꯀꯔꯤꯒꯨꯝꯕ ꯃꯤꯌꯥꯝꯒꯤ ꯑꯄꯥꯝꯕ ꯊꯥꯖꯕ ꯃꯥꯡꯍꯜꯂꯕꯗꯤ ꯃꯤꯌꯥꯝꯅ ꯄꯤꯔꯛꯄ ꯋꯥꯌꯦꯜ ꯀꯔꯤ ꯑꯣꯏꯒꯗꯕ ꯍꯥꯏꯕꯁꯤꯁꯨ ꯈꯪꯖꯤꯟꯒꯗꯕꯅꯤ꯫ ꯆꯍꯤ ꯀꯌꯥꯗꯒꯤ ꯈꯨꯟꯗꯥ ꯂꯩꯇꯥꯗꯨꯅ ꯂꯩꯔꯛꯂꯕ ꯌꯦꯜꯍꯧꯃꯤꯁꯤꯡꯕꯨ ꯏꯟꯗꯤꯌꯟ ꯀꯟꯁꯇꯤꯇ꯭ꯌꯨꯁꯟꯅ ꯀꯟꯅꯅꯕꯒꯤ ꯊꯧꯔꯥꯡ ꯄꯥꯏꯈꯠꯂꯛꯇ꯭ꯔꯕꯗꯤ ꯂꯝꯗꯝ ꯑꯁꯤꯗ ꯂꯩꯔꯤꯕ ꯃꯤꯌꯥꯝ ꯑꯃꯗꯤ JCILPSꯅ ꯃꯊꯧ ꯇꯥꯕ ꯊꯧꯔꯥꯡ ꯂꯧꯈꯠꯄ ꯍꯧꯔꯦ꯫ ꯏꯍꯧ ꯑꯁꯤꯒꯤ ꯑꯔꯨꯕ ꯇꯥꯡꯀꯛ ꯌꯧꯁꯤꯜꯂꯛꯄ ꯑꯁꯤꯗ ꯃꯤꯌꯥꯝꯅ ꯍꯔꯥꯎ ꯀꯨꯝꯍꯩꯗ ꯇꯥꯎꯕꯤꯗꯅꯕ ꯑꯃꯗꯤ ꯃꯤꯌꯥꯝ ꯍꯨꯞꯅ ꯈꯣꯡꯖꯪ ꯑꯁꯤꯗ ꯁꯔꯨꯛ ꯌꯥꯕꯤꯌꯨ ꯍꯥꯏꯔꯤ꯫ ꯄꯣꯏꯔꯩ ꯂꯩꯃꯔꯣꯜ ꯃꯩꯔꯥ ꯄꯥꯏꯕꯤ ꯂꯨꯞꯀꯤ ꯃꯈꯥꯗ ꯅꯣꯡꯗꯝ ꯃꯩꯔꯥ ꯄꯥꯏꯕꯤ ꯂꯨꯞꯅꯁꯨ ꯅꯣꯡꯗꯝ ꯀꯩꯊꯦꯜꯗ ꯋꯥꯀꯠ ꯃꯤꯐꯝ ꯆꯠꯊꯈꯤ꯫ JCILPSꯅ ꯆꯪꯁꯤꯜꯂꯛꯄ ꯈꯣꯡꯖꯪ ꯈꯨꯗꯤꯡꯃꯛꯇ ꯂꯨꯞ ꯑꯁꯤꯅ ꯁꯔꯨꯛ ꯌꯥꯒꯅꯤ ꯍꯥꯏꯔꯤ꯫ ꯍꯧꯖꯤꯛ ꯆꯠꯊꯔꯤꯕ JCILPSꯀꯤ ꯈꯣꯡꯖꯪꯒꯤ ꯁꯔꯨꯛ ꯑꯃ ꯑꯣꯏꯅ ꯃꯥꯏꯀꯩ ꯃꯥꯏꯀꯩꯗ ꯂꯝꯕꯤ ꯊꯤꯡꯂꯤꯕ ꯑꯁꯤꯗ All Manipur School Students Transporter Associationꯅ ꯁꯧꯒꯠꯂꯤ꯫ ꯑꯗꯨꯕꯨ ꯑꯌꯨꯛꯇ ꯂꯝꯕꯤ ꯊꯤꯡꯗ꯭ꯔꯤꯉꯩ ꯃꯇꯝꯗ ꯃꯍꯩꯔꯣꯏꯁꯤꯡꯕꯨ ꯃꯌꯨꯝ ꯃꯌꯨꯝꯗꯒꯤ ꯂꯧꯈꯠꯇꯨꯅ ꯁ꯭ꯀꯨꯜ ꯆꯠꯂꯕ ꯃꯇꯨꯡ ꯁ꯭ꯀꯨꯜ ꯁꯨꯇꯤ ꯑꯣꯏꯔꯒ ꯑꯉꯥꯡ ꯄꯨꯗꯨꯅ ꯍꯜꯂꯛꯄꯗ ꯁ꯭ꯀꯨꯜ ꯚꯥꯟꯁꯤꯡ ꯆꯠꯄꯗ ꯑꯊꯤꯡꯕ ꯄꯤꯕꯗꯒꯤ ꯃꯇꯝ ꯆꯥꯅ ꯑꯉꯥꯡꯁꯤꯡ ꯃꯌꯨꯝ ꯌꯧꯗꯕꯗꯒꯤ ꯈꯨꯗꯣꯡꯆꯥꯗꯕ ꯀꯌꯥ ꯃꯥꯌꯣꯛꯅꯔꯦ꯫ ꯈꯣꯡꯖꯪ ꯁꯧꯒꯠꯄꯤꯔꯤꯕ ꯈꯨꯗꯤꯡꯃꯛꯅ ꯁ꯭ꯀꯨꯜ ꯁꯔꯚꯤꯁ ꯇꯧꯔꯤꯕ ꯍꯪꯒꯥꯝ ꯃꯄꯥꯜ ꯃꯆꯨꯒꯤ ꯁ꯭ꯇꯤꯀꯔ ꯅꯞꯄ ꯁ꯭ꯀꯨꯜ ꯚꯥꯟꯁꯤꯡꯅ ꯑꯉꯥꯡ ꯄꯨꯗꯨꯅ ꯂꯥꯛꯄꯗ ꯑꯊꯤꯡꯕꯁꯤ ꯀꯣꯝꯊꯣꯛꯄꯤꯅꯕ ꯑꯥꯄꯤꯜ ꯇꯧꯔꯤ꯫ ꯉꯁꯤ ꯅꯨꯃꯤꯗꯥꯡ ꯄꯨꯡ 5:30ꯔꯣꯝ ꯇꯥꯕ ꯑꯗꯨꯋꯥꯏꯗ ꯏꯝꯐꯥꯜꯒꯤ ꯙꯔꯃꯁꯥꯂꯥꯗ ꯂꯩꯕ ꯏꯟꯖꯤꯟ ꯑꯣꯏꯜ ꯑꯃꯗꯤ ꯕꯝꯕꯨꯂꯥ ꯊꯝꯕ ꯒꯣꯗꯥꯎꯟ ꯑꯃ ꯈꯪꯍꯧꯗꯅ ꯃꯩ ꯆꯥꯛꯂꯛꯄꯗꯒꯤ ꯃꯇꯝ ꯆꯥꯅ ꯃꯅꯤꯄꯨꯔ ꯐꯥꯌꯔ ꯁꯔꯚꯤꯁꯅ ꯀꯜꯍꯧꯕꯗꯒꯤ ꯀꯥ ꯍꯦꯟꯅ ꯑꯃꯥ ꯑꯇꯥ ꯊꯣꯛꯍꯧꯗ꯭ꯔꯦ꯫ ꯒꯣꯗꯥꯎꯟ ꯑꯁꯤ ꯁꯇꯤꯁ ꯖꯦꯟ ꯀꯧꯕ ꯃꯤꯑꯣꯏ ꯑꯃꯒꯤꯅꯤ꯫ ꯌꯥꯝꯅ ꯈꯨꯕ ꯑꯃꯗꯤ ꯑꯆꯤꯟꯕ ꯃꯐꯝ ꯑꯣꯏꯕꯅ ꯐꯥꯌꯔ ꯁꯔꯚꯤꯁꯅ ꯃꯩ ꯃꯨꯊꯠꯅꯕ ꯍꯣꯠꯅꯕꯗ ꯑꯋꯥꯕ ꯑꯣꯏꯈꯤ꯫ ꯃꯩ ꯀꯟꯕꯒꯤ ꯊꯕꯛ ꯑꯗꯨꯗ CTOCꯅ ꯂꯨꯆꯤꯡꯕ ꯇꯤꯝ ꯑꯃꯗꯤ ꯕꯖꯥꯔꯒꯤ ꯑꯀꯣꯏꯕꯗ ꯃꯊꯧ ꯇꯧꯔꯤꯕ ꯄꯔꯁꯣꯅꯦꯜꯁꯤꯡꯁꯨ ꯃꯇꯦꯡ ꯄꯥꯡꯈꯤ꯫ ꯆꯠꯈꯤꯕ ꯑꯦꯄ꯭ꯔꯤꯜ 11ꯗ ꯅꯨꯡꯒꯩꯗ ꯃꯩꯔꯥ ꯄꯥꯏꯕꯤꯁꯤꯡꯅ ꯅꯣꯡꯃꯩ ꯀꯥꯞꯁꯤꯟꯈꯤꯕ ꯊꯧꯗꯣꯛ ꯑꯗꯨꯒꯤ ꯃꯇꯥꯡꯗ ꯉꯁꯤ ꯅꯣꯡꯃꯒꯤ ꯑꯣꯏꯕ ꯃꯤꯐꯝ ꯑꯃ ꯂꯝꯌꯥꯟꯕ ꯁꯪꯂꯦꯟꯗ ꯄꯥꯡꯊꯣꯛꯈ꯭ꯔꯦ꯫ ꯊꯧꯗꯣꯛ ꯑꯗꯨꯒꯤ ꯃꯇꯥꯡꯗ ꯁꯦꯝꯈꯤꯕ JACꯅ ꯁꯤꯟꯗꯨꯅ ꯄꯥꯡꯊꯣꯛꯈꯤꯕ ꯊꯧꯔꯝ ꯑꯗꯨꯗ ꯅꯨꯡꯒꯩ ꯃꯩꯔꯥ ꯄꯥꯏꯕꯤꯒꯤ ꯄ꯭ꯔꯁꯤꯗꯦꯟꯠ ꯑꯇꯣꯞꯄꯝ ꯔꯣꯃꯥ, MKLꯒꯤ ꯄ꯭ꯔꯁꯤꯗꯦꯟꯠ PH ꯁꯈꯤ, ꯄꯣꯏꯔꯩ ꯂꯩꯃꯔꯣꯜꯒꯤ ꯄ꯭ꯔꯁꯤꯗꯦꯟꯠ L ꯃꯦꯝꯆꯧꯕꯤ, ꯀꯪꯂꯩ ꯋꯤꯃꯦꯟꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ K ꯃꯦꯝꯆꯥ ꯑꯃꯗꯤ ꯀꯪꯂꯥꯃꯩꯒꯤ ꯄ꯭ꯔꯁꯤꯗꯦꯟꯠ Y ꯂꯩꯔꯤꯛꯂꯩꯃꯁꯨ ꯁꯔꯨꯛ ꯌꯥꯈꯤ꯫ JACꯒꯤ ꯀꯟꯚꯦꯅꯔ ꯁꯟꯖꯣꯏ ꯈꯥꯏꯗꯦꯝꯅ ꯊꯧꯗꯣꯛ ꯑꯗꯨꯒꯤ ꯃꯇꯥꯡꯗ ꯆꯤꯐ ꯃꯤꯅꯤꯁꯇꯔ ꯑꯃꯗꯤ ꯍꯣꯝ ꯃꯤꯅꯤꯁꯇꯔꯗ ꯑꯏꯕ ꯆꯦꯔꯣꯜ ꯄꯤꯁꯤꯟꯈ꯭ꯔꯕꯁꯨ ꯒꯚꯔꯟꯃꯦꯟꯠꯅ ꯊꯕꯛ ꯑꯃꯠꯇ ꯂꯧꯈꯠꯇ꯭ꯔꯤ꯫ ꯅꯣꯡꯃꯩ ꯀꯥꯞꯁꯤꯜꯂꯝꯂꯤꯕ ꯃꯤꯑꯣꯏꯁꯤꯡ ꯁꯔꯀꯥꯔꯅ ꯐꯥꯕ ꯉꯝꯗ꯭ꯔꯕꯗꯤ ꯃꯈꯣꯏꯒꯤ ꯃꯃꯤꯡ ꯑꯃꯗꯤ ꯂꯩꯐꯝꯁꯤꯡ ꯃꯤꯌꯥꯝꯅ ꯈꯪꯍꯜꯒꯦ ꯍꯥꯏꯕ ꯋꯥꯐꯝ ꯐꯥꯎꯕ ꯊꯝꯈ꯭ꯔꯕꯅꯤ꯫ ꯆꯠꯈꯤꯕ ꯃꯦꯒꯤ 2 ꯑꯃꯗꯤ 13 ꯑꯃꯁꯨꯡ 14ꯒꯤ ꯂꯣꯟꯅꯕ ꯑꯍꯤꯡꯗꯁꯨ ꯑꯃꯨꯛ ꯍꯟꯅ ꯅꯣꯡꯃꯩ ꯀꯥꯞꯁꯤꯟꯕꯒꯤ ꯊꯧꯗꯣꯛ ꯂꯩꯈ꯭ꯔꯦ꯫ ꯊꯧꯗꯣꯛ ꯑꯗꯨꯒꯤ ꯇꯨꯡꯗ ꯃꯤꯌꯥꯝꯅ ꯂꯝꯕꯤ ꯇꯧꯈꯥꯏꯗꯨꯅ ꯊꯤꯡꯖꯤꯟꯕꯒꯤ ꯊꯕꯛ ꯆꯠꯊꯔꯤ꯫ ꯄꯥꯝꯗꯕ ꯊꯧꯗꯣꯛ ꯊꯣꯛꯇ꯭ꯔꯤꯉꯩꯗ ꯑꯊꯨꯕ ꯃꯇꯝꯗ ꯄꯨꯂꯤꯁ ꯑꯥꯎꯠꯄꯣꯁꯠ ꯑꯃ ꯊꯝꯕꯒ ꯂꯣꯏꯅꯅ ꯒꯚꯔꯟꯃꯦꯟꯠꯅ ꯃꯤꯠꯌꯦꯡ ꯆꯪꯕꯤꯌꯨ ꯍꯥꯏꯔꯤ꯫ 1993ꯒꯤ ꯃꯇꯨꯡꯗꯁꯨ ꯅꯨꯡꯒꯩ ꯄ꯭ꯔꯖꯥꯁꯤꯡ ꯑꯋꯥ ꯑꯅꯥ ꯌꯥꯝ ꯈꯥꯡꯈꯤ꯫ ꯇꯣꯉꯥꯟ ꯇꯣꯉꯥꯟꯕ ꯐꯣꯔꯁꯁꯤꯡꯒꯤ ꯁꯥꯏꯠꯇꯒꯤ ꯑꯩꯈꯣꯏ ꯌꯥꯝ ꯅꯩꯈꯥꯏꯗꯅ, ꯐꯨꯊꯗꯅ, ꯐꯥꯗꯅ ꯇꯧꯈꯤꯕ ꯃꯌꯥꯝ ꯑꯃ ꯂꯩꯈꯤ꯫ ꯂꯥꯟ ꯃꯅꯨꯡꯗꯨꯗꯗꯤ ꯀꯩꯁꯨ ꯁꯣꯛꯅꯗꯦ꯫ ꯃꯩꯇꯩ ꯑꯝꯇ ꯐꯨꯔꯛꯄꯁꯨ ꯂꯩꯇꯦ, ꯃꯩꯇꯩꯅ ꯄꯥꯡꯒꯜ ꯑꯃ ꯐꯨꯈꯤꯕꯁꯨ ꯂꯩꯇꯦ, ꯋꯥ ꯉꯥꯡꯅꯔꯨꯕꯁꯨ ꯂꯩꯇꯦ꯫ ꯑꯗꯨꯕꯨ ꯃꯇꯨꯡꯒꯤ ꯏꯝꯄꯦꯛꯇꯤ ꯂꯩ ꯑꯩꯈꯣꯏ ꯈꯨꯟꯁꯤꯗ꯫ ꯑꯗꯣ ꯍꯧꯖꯤꯛꯁꯨ ꯀꯔꯤ ꯂꯥꯛꯇꯣꯏꯅꯣ ꯑꯩꯈꯣꯏ ꯈꯪꯗꯦ꯫ ꯌꯥꯝ ꯁꯦꯡꯅ ꯑꯩꯈꯣꯏ ꯃꯤꯄꯥꯏꯕ ꯂꯣꯏ ꯐꯥꯎꯔꯤ꯫ ꯅꯨꯡꯒꯩꯗ ꯂꯩꯔꯤꯕ ꯑꯩ ꯏꯁꯥꯃꯛ ꯌꯥꯎꯅ ꯃꯤꯌꯥꯝ ꯄꯨꯝꯅꯃꯛ, ꯍꯦꯛ ꯃꯤꯔꯣꯟ ꯇꯥꯔꯕ ꯄꯨꯝꯅꯃꯛꯁꯦ ꯉꯁꯤꯒꯤ ꯊꯧꯗꯣꯛꯁꯤꯒꯤ ꯃꯇꯨꯡꯗ ꯑꯩꯈꯣꯏ ꯃꯍꯧꯁꯥꯒꯤ 1993ꯒꯤ ꯃꯦ ꯇꯥꯡ 3ꯒꯤ ꯊꯧꯗꯣꯛꯇꯨꯒꯤ ꯃꯇꯨꯡꯗ ꯑꯩꯈꯣꯏꯅ ꯅꯪꯈꯤꯕ ꯑꯋꯥꯕꯗꯣ ꯑꯃꯨꯛ ꯍꯟꯅ ꯅꯪꯉꯛꯀꯅꯤ ꯍꯥꯏꯕꯁꯦ ꯑꯩꯈꯣꯏ ꯃꯤꯔꯣꯟꯕꯤ ꯍꯦꯛ ꯇꯥꯔꯕ ꯑꯉꯥꯡꯁꯤꯡꯗꯒꯤꯅ ꯑꯩꯈꯣꯏ ꯍꯧꯖꯤꯛ ꯃꯪ ꯈꯨꯠꯅ ꯂꯥꯝꯕ ꯐꯪꯉꯕ ꯑꯍꯟ ꯐꯥꯎꯕꯁꯦ ꯃꯁꯤ ꯑꯗꯨꯝ ꯃꯤꯄꯥꯏꯅꯔꯒ ꯍꯧꯖꯤꯛꯁꯦ ꯑꯗꯨꯝ ꯊꯔꯛꯇ ꯃꯤꯍꯨꯟꯁꯦ ꯆꯣꯡꯉꯒ ꯂꯩꯕ ꯄꯣꯠꯅꯤ꯫ ꯃꯤꯌꯥꯝꯒꯤ ꯃꯤꯐꯝ ꯑꯗꯨ ꯂꯣꯏꯔꯕ ꯃꯇꯨꯡ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯅꯅꯕ ꯈꯣꯡꯆꯠ ꯑꯃꯒ ꯂꯣꯏꯅꯅ ꯂꯥꯛꯈꯤ꯫ ꯄꯨꯂꯤꯁꯅ ꯃꯤꯌꯥꯝ ꯑꯗꯨ ꯄꯨꯔꯩꯔꯣꯝꯕ ꯈꯣꯡꯅꯥꯡꯈꯣꯡꯗ ꯊꯠꯈꯤ꯫ JACꯒꯤ ꯃꯤꯍꯨꯠ ꯃꯉꯥ ꯈꯟꯒꯠꯇꯨꯅ ꯆꯤꯐ ꯃꯤꯅꯤꯁꯇꯔꯗ ꯃꯦꯃꯣꯔꯦꯟꯗꯝ ꯄꯤꯁꯤꯜꯍꯟꯈꯤ꯫ ꯊꯧꯗꯣꯛ ꯑꯗꯨꯗ ꯆꯦꯟꯅꯔꯤꯕ ꯃꯤꯑꯣꯏ ꯑꯍꯨꯝ ꯈꯨꯗꯛꯇ ꯐꯥꯒꯗꯕꯅꯤ꯫ ꯈꯨꯟꯖꯥꯁꯤꯡ ꯉꯥꯛ ꯁꯦꯟꯅꯕꯒꯤꯗꯃꯛꯇ ꯅꯨꯡꯒꯩꯗ ꯃꯇꯝ ꯆꯨꯞꯄꯒꯤ ꯑꯣꯏꯅ ꯄꯨꯂꯤꯁ ꯑꯥꯎꯠꯄꯣꯁ ꯑꯃ ꯊꯝꯃꯨ꯫ ꯗꯤꯃꯥꯟꯁꯤꯡ ꯑꯁꯤ ꯅꯨꯃꯤꯠ 5ꯅꯤ ꯐꯥꯎꯒꯤ ꯃꯅꯨꯡꯗ ꯊꯕꯛ ꯑꯣꯏꯅ ꯄꯥꯡꯊꯣꯛꯇ꯭ꯔꯕꯗꯤ JACꯅ ꯈꯣꯡꯖꯪ ꯆꯪꯁꯤꯟꯒꯅꯤ ꯍꯥꯏꯔꯤ꯫ Scheduled Tribe Status in Manipur ꯍꯥꯏꯕ ꯍꯤꯔꯝꯗ ꯄ꯭ꯔꯣꯇꯦꯛꯁꯟ ꯑꯦꯟ ꯄ꯭ꯔꯤꯖꯔꯚꯦꯁꯟ ꯀꯃꯤꯇꯤ ꯃꯅꯤꯄꯨꯔꯅ ꯆꯠꯊꯔꯛꯄ ꯃꯤꯌꯥꯝꯒꯤ ꯈꯟꯅ ꯅꯩꯅꯕ ꯃꯤꯐꯝ ꯉꯁꯤꯁꯨ ꯄꯥꯠꯁꯣꯏ ꯄꯥꯔꯠ 2 ꯃꯈꯥ ꯂꯩꯀꯥꯏ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯀꯃꯤꯇꯤꯒꯤ ꯀꯟꯚꯦꯅꯔ ꯗꯣꯛꯇꯔ Y money ꯈꯨꯃꯟ, ꯋꯨꯃꯦꯟꯁ ꯗꯤꯕꯂꯞꯃꯦꯟ ꯑꯦꯁꯣꯁꯤꯌꯦꯁꯟꯒꯤ ꯄ꯭ꯔꯁꯤꯗꯦꯟꯠ W ꯃꯦꯝꯆꯥ, ꯑꯃꯨꯀꯣꯒꯤ ꯑꯦꯗꯚꯥꯏꯖꯔ ꯌꯥꯡꯁꯣꯁꯣ ꯀꯣꯏꯔꯦꯡ, ꯄꯥꯠꯁꯣꯏ ꯄꯥꯔꯠ 2 ꯑꯋꯥꯡ ꯂꯩꯀꯥꯏ ꯃꯩꯔꯥ ꯄꯥꯏꯕꯤꯒꯤ ꯄ꯭ꯔꯁꯤꯗꯦꯟꯠ T ꯁꯣꯅꯤꯌꯥꯁꯨ ꯁꯔꯨꯛ ꯌꯥꯈꯤ꯫ ꯔꯤꯁꯣꯔꯁ ꯄꯔꯁꯟ ꯑꯣꯏꯅ ꯁꯔꯨꯛ ꯌꯥꯈꯤꯕ ꯃꯅꯤꯄꯨꯔ ꯀꯣꯂꯦꯖꯀꯤ ꯑꯦꯁꯤꯁꯇꯦꯟꯠ ꯄ꯭ꯔꯣꯐꯦꯁꯔ L ꯒꯣꯖꯦꯟꯅ ꯃꯩꯇꯩꯅ ꯁꯦꯗꯨꯜ ꯇ꯭ꯔꯥꯏꯕ ꯑꯣꯟꯕ ꯍꯥꯏꯕꯁꯤ ꯁꯦꯗꯨꯜ ꯇ꯭ꯔꯥꯏꯕꯀꯤ ꯂꯩꯔꯤꯕ ꯀ꯭ꯔꯥꯏꯇꯦꯔꯤꯌꯥ ꯃꯉꯥ ꯑꯗꯨꯒ ꯌꯥꯝꯅ ꯈꯦꯠꯅꯔꯤ꯫ ꯆꯤꯡꯃꯤꯒ ꯃꯩꯇꯩꯒꯤ ꯃꯔꯛꯇ ꯂꯩꯅꯕ ꯃꯔꯤ ꯊꯨꯒꯥꯏꯅꯕ ꯏꯟꯗꯤꯌꯥ ꯒꯚꯔꯟꯃꯦꯟꯠꯅ ꯄꯣꯂꯤꯁꯤ ꯆꯠꯊꯔꯛꯄ꯭ꯔꯥ ꯃꯤꯌꯥꯝꯅ ꯅꯩꯅꯕꯤꯌꯨ꯫ ꯋꯥꯐꯝ ꯑꯁꯤ ꯃꯇꯥꯡ ꯆꯥꯗꯦ, ꯃꯔꯝꯁꯨ ꯆꯥꯗꯦ ꯍꯥꯏꯈꯤ꯫ ꯃꯣꯗꯔꯟ ꯀꯣꯂꯦꯖꯀꯤ ꯑꯦꯁꯤꯁꯇꯦꯟꯠ ꯄ꯭ꯔꯣꯐꯦꯁꯔ ꯍꯥꯎꯕꯝ ꯏꯟꯗ꯭ꯔꯀꯨꯃꯥꯔꯅ ꯃꯤꯇꯩꯁꯤꯡ ꯑꯁꯤ ꯆꯍꯤꯆꯥ ꯀꯌꯥꯒꯤ ꯃꯃꯥꯡꯗꯒꯤ ꯅꯦꯁꯟ ꯁ꯭ꯇꯦꯠ ꯑꯣꯏꯗꯨꯅ ꯂꯥꯛꯄꯅ ꯁꯦꯗꯨꯜ ꯇ꯭ꯔꯥꯏꯕꯀꯤ ꯊꯥꯛꯇꯒꯤ ꯍꯦꯟꯅ ꯋꯥꯡꯉꯤ, ꯃꯁꯤ ꯕ꯭ꯔꯤꯇꯤꯁꯅ ꯏꯔꯝꯕ ꯂꯥꯏꯔꯤꯛꯁꯤꯡꯗꯁꯨ ꯃꯌꯦꯛ ꯁꯦꯡꯅ ꯌꯥꯎꯔꯤ꯫ ꯃꯤꯇꯩꯅ ꯁꯦꯗꯨꯜ ꯇ꯭ꯔꯥꯏꯕ ꯑꯣꯟꯐꯝ ꯊꯣꯛꯇꯦ ꯍꯥꯏꯈꯤ꯫ ꯀꯟꯚꯦꯅꯔ Y money ꯈꯨꯃꯟꯅ ꯃꯤꯇꯩꯅ ꯁꯦꯗꯨꯜ ꯇ꯭ꯔꯥꯏꯕ ꯑꯣꯟꯕꯗ ꯃꯅꯤꯄꯨꯔꯗ ꯆꯔꯥꯡꯅꯕ ꯑꯃꯗꯤ ꯊꯥꯖꯅꯗꯕ ꯐꯤꯕꯝ ꯀꯌꯥ ꯊꯣꯔꯛꯄ ꯌꯥꯕꯅ ꯃꯁꯤꯗꯒꯤ ꯉꯥꯛꯊꯣꯛꯅꯕ ꯃꯤꯌꯥꯝꯒꯤ ꯃꯤꯐꯝ ꯀꯌꯥ ꯂꯦꯞꯇꯅ ꯄꯥꯡꯊꯣꯛꯄꯅꯤ ꯍꯥꯏꯈꯤ꯫ ꯅꯈꯣꯏ ꯁꯤꯒꯨꯝꯕ ꯄ꯭ꯂꯦꯠꯐꯣꯝꯁꯦ ꯅꯩꯅꯕꯁꯤ ꯅꯈꯣꯏ ꯌꯥꯎ, ꯅꯈꯣꯏꯁꯨ ꯇꯣꯀꯔ ꯑꯣꯏꯅ ꯁꯔꯨꯛ ꯌꯥꯎ, ꯑꯗꯨꯒ ꯅꯈꯣꯏꯒꯤ ꯄꯥꯝꯃꯤꯕ ꯄꯣꯠ ꯃꯌꯥꯝ, ꯅꯈꯣꯏꯒꯤ ꯏꯟꯇꯔꯦꯁ, ꯑꯗꯨ ꯅꯈꯣꯏꯒꯤ ꯑꯄꯥꯝꯕ ꯃꯌꯥꯝꯗꯣ ꯃꯁꯤ, ꯍꯥꯏꯗꯤ ꯄꯕ꯭ꯂꯤꯛꯂꯤ ꯑꯩꯈꯣꯏ ꯊꯝꯅꯅꯕ ꯍꯣꯠꯅꯁꯤꯅ ꯍꯥꯏꯕꯁꯤꯗ, ꯑꯣꯖꯥ, ꯃꯗꯨ ꯅꯈꯣꯏꯅ ꯇꯧꯔꯛꯄ, ꯅꯈꯣꯏꯅ ꯊꯝꯃꯛꯄ ꯄꯣꯠꯁꯤꯡꯗꯣ ꯃꯗꯨ ꯑꯩꯈꯣꯏ ꯂꯣꯏꯅ ꯇꯥꯔꯦ, ꯃꯗꯨ ꯌꯥꯝꯅ ꯆꯨꯝꯃꯤ, ꯑꯗꯣ ꯈꯔ ꯀꯟꯅ ꯅꯩꯅꯕꯤꯌꯨ, ꯈꯔ ꯐꯖꯅ ꯄꯣꯖꯤꯇꯤꯚ ꯑꯣꯏꯕ ꯀꯩꯅꯣꯗ ꯂꯥꯛꯅꯅꯕ ꯍꯣꯠꯅꯕꯤꯌꯨ꯫ ꯃꯁꯤ ꯑꯩꯈꯣꯏꯒꯤ ꯃꯔꯛꯁꯤꯗ ꯌꯥꯝꯅ ꯐꯖꯗꯕ, ꯑꯩꯈꯣꯏꯒꯤ ꯗꯤꯁꯏꯟꯇꯤꯒ꯭ꯔꯤꯇꯤ ꯑꯣꯏꯕ, ꯌꯨꯅꯤꯇꯤ ꯂꯩꯇꯕ, ꯀꯩꯅꯣ, ꯄꯨꯡꯆꯥꯏ ꯆꯥꯏꯕ ꯈꯨꯟꯅꯥꯏ ꯂꯣꯟꯆꯠ ꯑꯃ ꯂꯥꯛꯄ ꯌꯥꯕꯒꯤ ꯄꯣꯠ ꯂꯩ ꯍꯥꯏꯕꯁꯦ ꯃꯈꯣꯏꯒꯤ ꯀꯃꯦꯟ ꯑꯩꯈꯣꯏꯅ ꯇꯥꯏ꯫ Manipur Higher Secondary Code from the Perspective of RUSA and UGC ꯍꯥꯏꯕꯁꯤꯗ ꯁ꯭ꯇꯦꯠ ꯂꯦꯚꯦꯜ ꯗꯤꯁꯀꯁꯟ ꯑꯃ ꯁ꯭ꯇꯦꯠ ꯒꯦꯁ ꯍꯥꯎꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ Federation of Government College Teachers Association ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯗꯨꯀꯦꯁꯟ ꯃꯤꯅꯤꯁꯇꯔ ꯗꯣꯛꯇꯔ Kh ꯔꯇꯟꯀꯨꯃꯥꯔ, ꯄ꯭ꯔꯣꯐꯦꯁꯔ E ꯕꯤꯅꯣꯏꯀꯨꯃꯥꯔ, association president L ꯔꯟꯙꯣꯅꯤꯁꯨ ꯁꯔꯨꯛ ꯌꯥꯈꯤ꯫ ꯃꯤꯅꯤꯁꯇꯔ ꯔꯇꯟꯀꯨꯃꯥꯔꯅ ꯇꯥꯔꯝ ꯂꯣꯏꯒꯗꯕ ꯈꯖꯤꯛꯈꯛꯇ ꯉꯥꯏꯁꯤꯜꯂꯛꯂꯕꯁꯨ ꯑꯣꯖꯥꯁꯤꯡꯒꯤ ꯇꯧꯐꯝ ꯊꯣꯛꯄ ꯊꯕꯛ ꯊꯧꯔꯝ ꯈꯨꯗꯤꯡꯃꯛ ꯇꯧꯒꯅꯤ ꯍꯥꯏꯈꯤ꯫ ꯑꯩ ꯑꯣꯖꯥꯁꯤꯡꯒꯤ ꯃꯗꯨꯒꯤ ꯑꯩꯈꯣꯏꯒꯤ ꯇꯧꯕ ꯌꯥꯕ ꯇꯧꯖꯔꯝꯒꯦ, ꯑꯗꯨꯕꯨ I have reiterated many times that I will do nothing to harm the prestige and honor of the teachers. Imphal Jiribam ꯂꯝꯕꯤꯒꯤ ꯑꯣꯔꯤꯌꯦꯟꯇꯦꯜ ꯀꯣꯂꯦꯖ ꯒꯦꯠꯇꯒꯤ ꯃꯅꯤꯡ ꯊꯪꯕ ꯂꯝꯕꯤꯒꯤ ꯁꯔꯨꯛꯁꯤꯡ ꯄꯥꯛꯊꯣꯛꯅꯕ ꯒꯚꯔꯟꯃꯦꯟꯠꯅ ꯊꯕꯛ ꯄꯥꯏꯈꯠꯄ ꯍꯧꯈ꯭ꯔꯦ꯫ ꯂꯝꯕꯤ ꯑꯁꯤꯒꯤ ꯅꯥꯛ ꯌꯦꯠꯇ ꯐꯤꯠ 50 50 ꯄꯥꯛꯊꯣꯛꯀꯅꯤ ꯍꯥꯏꯔꯤ꯫ ꯉꯁꯤ ꯂꯝꯕꯤꯒꯤ ꯅꯥꯛ ꯌꯦꯠꯇ ꯂꯩꯔꯤꯕ ꯗꯨꯀꯥꯟ ꯑꯃꯗꯤ ꯌꯨꯝ ꯀꯌꯥ ꯏꯝꯐꯥꯜ ꯋꯦꯁꯀꯤ DC, SDC ꯑꯃꯁꯨꯡ ꯄꯨꯂꯤꯁ ꯂꯥꯛꯇꯨꯅ ꯁꯤꯗꯣꯛꯄ ꯍꯧꯈ꯭ꯔꯦ꯫ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯄꯗ ꯂꯝꯕꯤ ꯄꯥꯛꯊꯣꯛꯅꯕꯒꯤ ꯊꯕꯛ ꯑꯁꯤ 1991ꯗꯒꯤ ꯗꯤꯃꯥꯔꯀꯦꯁꯟ ꯇꯧꯕ ꯍꯧꯈ꯭ꯔꯕꯅꯤ꯫ ꯑꯃꯔꯣꯝꯗ ꯒꯚꯔꯟꯃꯦꯟꯠꯀꯤ ꯊꯧꯑꯣꯡ ꯑꯗꯨꯕꯨ ꯂꯝꯗꯝ ꯑꯗꯣꯝꯒꯤ ꯃꯤꯑꯣꯏ ꯀꯌꯥꯅ ꯄꯦꯟꯗꯕ ꯐꯣꯡꯗꯣꯛꯂꯤ꯫ ꯆꯠꯈꯤꯕ ꯇꯥꯡ 14ꯗ ꯂꯝꯕꯤꯒꯤ ꯅꯥꯛ ꯌꯦꯠꯇ ꯂꯩꯔꯤꯕ ꯗꯨꯀꯥꯟ ꯑꯃꯗꯤ ꯌꯨꯝꯁꯤꯡ ꯍꯣꯡꯗꯣꯛꯅꯕ ꯃꯔꯤ ꯂꯩꯅꯕꯁꯤꯡꯗꯅ ꯈꯪꯍꯜꯂꯛꯂꯕ ꯃꯇꯨꯡ ꯉꯁꯤ ꯊꯕꯛ ꯑꯣꯏꯅ ꯄꯥꯏꯈꯠꯂꯛꯄꯅꯤ꯫ ꯑꯇꯦꯟꯕ ꯃꯇꯝꯒꯤ ꯃꯅꯨꯡꯗ ꯈꯪꯍꯧꯗꯅ ꯌꯨꯝ ꯑꯃꯗꯤ ꯗꯨꯀꯥꯟ ꯂꯧꯊꯣꯛꯄꯒꯤ ꯊꯕꯛ ꯆꯠꯊꯔꯛꯄꯁꯤ ꯄꯦꯟꯗꯦ ꯍꯥꯏꯔꯤ꯫ ꯃꯤꯑꯣꯏꯕꯒꯤ ꯃꯤꯅꯨꯡꯁꯤꯗꯣ ꯀꯔꯤꯝ ꯌꯥꯎꯗ꯭ꯔꯦꯕ꯫ ꯈꯔꯁꯦ ꯏꯅꯥꯛ ꯈꯨꯟꯕꯁꯤꯡꯒꯤ ꯆꯤꯡꯗ ꯂꯩꯁꯤꯒꯤ ꯑꯩꯈꯣꯏ ꯂꯩꯇꯅ ꯈꯔ ꯈꯔ ꯍꯤꯡꯅꯕ ꯍꯥꯏ ꯇꯧꯔꯝꯕꯅꯤ꯫ ꯉꯥꯒꯤ ꯄꯨꯟꯁꯤ ꯁꯤꯖꯤꯟꯅꯁꯤꯔꯣꯏꯅ ꯑꯩꯗꯤ ꯀꯠꯊꯣꯛꯑꯅꯦꯕ꯫ ꯑꯗꯨ ꯑꯩꯈꯣꯏꯗ ꯇꯥꯔꯤꯕ ꯗꯁꯥꯁꯦ ꯁꯣꯝꯗ ꯑꯣꯏꯁꯅꯨ, ꯑꯩꯈꯣꯏꯗ ꯇꯥꯕ ꯑꯣꯏꯁꯅꯨ, ꯃꯤꯑꯣꯏꯕ ꯉꯥꯛꯇꯅꯤ꯫ ꯑꯁꯨꯛ ꯌꯥꯝꯅ ꯏꯆꯥ ꯏꯁꯨꯁꯤꯗ ꯈꯔ ꯈꯔ ꯍꯤꯡꯅꯔꯤꯅꯦꯕ꯫ ꯀ꯭ꯌꯥꯝꯒꯩ ꯑꯋꯥꯡ ꯂꯩꯀꯥꯏꯗ ꯂꯩꯕ ꯂꯧꯔꯦꯝꯕꯝ ꯔꯥꯃꯦꯁꯣꯔ ꯃꯩꯇꯩꯒꯤ ꯌꯨꯝꯗ ꯊꯥ ꯑꯁꯤꯒꯤ 14ꯒꯤ ꯅꯨꯃꯤꯗꯥꯡ ꯄꯨꯡ 11:30ꯔꯣꯝ ꯇꯥꯕ ꯃꯇꯝꯗ ꯕꯣꯝ ꯂꯪꯁꯤꯟꯗꯨꯅ ꯄꯣꯈꯥꯏꯍꯜꯂꯝꯕ ꯊꯧꯑꯣꯡ ꯌꯥꯅꯤꯡꯗꯕ ꯐꯣꯡꯗꯣꯛꯇꯨꯅ ꯍꯩꯖꯤꯡꯒꯥꯡ ꯏꯃꯥ ꯀꯩꯊꯦꯜꯗ ꯃꯤꯌꯥꯝꯅ ꯋꯥꯀꯠ ꯃꯤꯐꯝ ꯆꯠꯊꯈ꯭ꯔꯦ꯫ ꯀ꯭ꯌꯥꯝꯒꯩ ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯄꯥꯡꯊꯣꯛꯄ ꯋꯥꯀꯠ ꯃꯤꯐꯝ ꯑꯗꯨꯅ ꯃꯤꯔꯛꯇ ꯕꯣꯝ ꯂꯪꯁꯤꯟꯕ ꯌꯥꯅꯤꯡꯗꯦ, ꯃꯤꯌꯥꯝ ꯇꯪꯗꯨ ꯂꯩꯇꯥꯅ ꯂꯩꯕ ꯄꯥꯝꯃꯤ, ꯃꯇꯨꯡꯗ ꯑꯁꯤꯒꯨꯝꯕ ꯊꯕꯛ ꯆꯠꯊꯕꯤꯒꯅꯨ ꯍꯥꯏꯔꯤ꯫ ꯑꯃꯔꯣꯝꯗ, ꯂꯧꯔꯦꯝꯕꯝ ꯔꯥꯃꯦꯒꯤ ꯗꯨꯀꯥꯟ ꯂꯧꯔꯦꯝꯕꯝ ꯏꯟꯇꯔꯄ꯭ꯔꯥꯏꯖꯦꯁꯇ ꯕꯣꯝ ꯄꯣꯈꯥꯏꯂꯝꯕ ꯑꯗꯨ KCP military join ꯀꯃꯤꯇꯤꯅ ꯆꯠꯊꯔꯝꯕꯅꯤ ꯍꯥꯏꯅ ꯂꯨꯞ ꯑꯁꯤꯒꯤ ꯄ꯭ꯔꯁꯤꯗꯦꯟꯠ ꯊꯧꯕ ꯂꯨꯋꯥꯡꯒꯤ ꯆꯦꯔꯣꯜ ꯑꯃꯅ ꯀ꯭ꯂꯦꯝ ꯇꯧꯔꯛꯂꯤ꯫ ꯂꯨꯞꯀꯤ ꯑꯅꯧꯕ ꯂꯥꯟꯖꯪ ꯁꯦꯚ ꯀꯪꯂꯩ ꯃꯤꯁꯟꯒꯤ ꯃꯅꯨꯡ ꯆꯟꯅ ꯍꯟꯗꯛ ꯃꯤꯌꯥꯝꯒꯤ ꯃꯃꯜ ꯌꯥꯝꯂꯕ ꯋꯥꯀꯠ ꯀꯌꯥꯗꯒꯤ ꯋꯥꯊꯣꯛꯅ ꯊꯜꯂꯕ ꯑꯔꯥꯟ ꯑꯍꯨꯏ ꯁꯦꯟꯖꯥ ꯊꯨꯝꯖꯥ ꯀꯌꯥ ꯃꯅꯤꯄꯨꯔ ꯌꯨꯅꯤꯚꯔꯁꯤꯇꯤꯒꯤ ꯊꯥꯗꯔꯛꯄ ꯁꯦꯟꯐꯝ ꯀꯌꯥ ꯂꯥꯟꯅ ꯁꯤꯖꯤꯟꯅꯈꯤꯕꯒꯤ ꯃꯇꯥꯡꯗ ꯄꯥꯔꯇꯤꯅ ꯌꯥꯝꯅ ꯀꯨꯞꯅ ꯊꯤꯒꯠꯂꯕ ꯃꯇꯨꯡꯗ ꯊꯕꯛ ꯂꯧꯈꯠꯈꯤ꯫ ꯑꯍꯥꯟꯕ ꯑꯣꯏꯅ ꯑꯦꯄ꯭ꯔꯤꯜ 4ꯗꯁꯨ ꯕꯣꯝ ꯄꯣꯈꯥꯏꯍꯜꯂꯝꯂꯤꯕ ꯃꯐꯝ ꯑꯗꯨꯗ ꯕꯣꯝ ꯑꯃ ꯊꯝꯂꯝꯈꯤ, ꯑꯗꯨꯕꯨ ꯃꯈꯣꯏꯅ ꯃꯅꯥ ꯃꯅꯤꯜ ꯅꯥꯏꯗꯅ ꯂꯣꯠꯁꯤꯟꯈꯤ꯫ ꯃꯗꯨꯒꯤ ꯃꯇꯨꯡ ꯑꯃꯨꯛ ꯑꯦꯄ꯭ꯔꯤꯜ 12ꯒꯤ ꯅꯨꯃꯤꯗꯥꯡ ꯄꯨꯡ 10:30ꯗ ꯃꯐꯝ ꯑꯗꯨꯃꯛꯇꯗ ꯕꯣꯝꯒꯤ ꯂꯥꯟꯗꯥ ꯆꯠꯊꯈꯤ, ꯑꯗꯨꯕꯨ ꯕꯣꯝ ꯑꯗꯨ ꯄꯣꯈꯥꯏꯗꯅ ꯗꯨꯀꯥꯟ ꯃꯅꯥꯛꯀꯤ ꯗ꯭ꯔꯦꯟ ꯃꯅꯥꯛꯇ ꯇꯥꯁꯤꯟꯈꯤ꯫ ꯉꯔꯥꯡꯒꯤ ꯕꯣꯝꯒꯤ ꯂꯥꯟꯗꯥ ꯑꯗꯨꯅ ꯑꯍꯨꯝꯂꯛ ꯁꯨꯕ ꯂꯥꯟꯗꯥꯅꯤ꯫ ꯊꯧꯗꯣꯛꯁꯤꯡ ꯑꯁꯤꯒ ꯁꯦꯟꯈꯥꯏꯒ ꯃꯔꯤ ꯂꯩꯅꯗꯦ꯫ ꯍꯤꯔꯝ ꯑꯁꯤꯗ ꯄꯥꯔꯇꯤꯅ ꯀꯔꯤꯒꯨꯝꯕ ꯑꯃꯠꯇꯗ ꯀꯝꯄ꯭ꯔꯣꯃꯥꯏꯁ ꯇꯧꯔꯣꯏ ꯍꯥꯏꯔꯤ꯫ ꯉꯁꯤ ꯑꯌꯨꯛ ꯄꯨꯡ 11:30ꯔꯣꯝ ꯇꯥꯕ ꯑꯗꯨꯋꯥꯏꯗ ꯃꯣꯏꯔꯥꯡ ꯄꯨꯂꯤꯁ ꯁ꯭ꯇꯦꯁꯟ ꯃꯅꯨꯡ ꯆꯟꯅ ꯂꯩꯕ P ꯒꯣꯜꯃꯣꯡꯗ ꯂꯩꯕ ꯃꯅꯤꯄꯨꯔ ꯕꯣꯔꯗꯤꯡ ꯁ꯭ꯀꯨꯜꯗ ꯃꯍꯩꯔꯣꯏꯁꯤꯡ ꯐꯨꯅ ꯆꯩꯅꯕꯒꯤ ꯊꯧꯗꯣꯛꯇ ꯄ꯭ꯔꯤꯟꯁꯤꯄꯥꯜ ꯌꯥꯎꯅ ꯃꯍꯩꯔꯣꯏ ꯃꯔꯤ ꯁꯣꯛꯂꯦ꯫ ꯁ꯭ꯀꯨꯜ ꯑꯣꯊꯣꯔꯤꯇꯤꯗ ꯐꯪꯕ ꯄꯥꯎꯗ ꯉꯁꯤ ꯁ꯭ꯀꯨꯜ ꯀꯦꯝꯄꯁꯀꯤ ꯋꯥꯡꯃꯗ ꯃꯍꯩꯔꯣꯏ ꯈꯔ ꯈꯠꯅꯗꯨꯅ ꯂꯩꯔꯝꯕꯗꯒꯤ ꯄ꯭ꯔꯤꯟꯁꯤꯄꯥꯜꯗ ꯄꯥꯎ ꯄꯤꯗꯨꯅ ꯃꯈꯣꯏ ꯑꯗꯨ ꯄꯅꯤꯁꯃꯦꯟꯠ ꯇꯧꯍꯟꯈꯤ꯫ ꯃꯗꯨꯒꯤ ꯇꯨꯡꯗ ꯁ꯭ꯀꯨꯜꯒꯤ ꯍꯥꯐ ꯃꯇꯝꯗ ꯃꯍꯩꯔꯣꯏꯁꯤꯡ ꯑꯗꯨꯅ ꯀ꯭ꯂꯥꯁꯇ ꯆꯪꯂꯛꯇꯨꯅ ꯑꯃꯨꯛ ꯐꯨꯅ ꯆꯩꯅꯈꯤ꯫ ꯈꯥꯝꯗꯣꯛꯂꯨꯕ ꯄ꯭ꯔꯤꯟꯁꯤꯄꯥꯜ ꯐꯥꯎꯕ ꯁꯣꯛꯈꯤ ꯍꯥꯏꯔꯤ꯫ ꯊꯧꯗꯣꯛ ꯑꯗꯨꯒꯤ ꯄꯥꯎ ꯇꯥꯕꯗꯒꯤ ꯃꯅꯥꯛ ꯅꯛꯄ ꯈꯨꯜꯗꯒꯤ ꯇꯝꯂꯤꯕ ꯃꯍꯩꯔꯣꯏꯁꯤꯡ ꯈꯨꯜ ꯊꯥꯗꯣꯛꯇꯨꯅ ꯆꯦꯟꯅꯈꯤ꯫ ꯃꯃꯥ ꯃꯄꯥꯁꯤꯡ ꯂꯥꯛꯇꯨꯅ ꯁ꯭ꯀꯨꯜ ꯑꯗꯨꯗ ꯇꯝꯍꯜꯂꯔꯣꯏ ꯍꯥꯏꯗꯨꯅ ꯁ꯭ꯀꯨꯜꯒ ꯃꯨꯛꯅꯕ ꯑꯃ ꯊꯣꯛꯈꯤ꯫ ꯏꯔꯥꯡ ꯑꯗꯨ ꯂꯥꯛꯁꯤꯟꯅꯅꯕ ꯃꯣꯏꯔꯥꯡ ꯄꯨꯂꯤꯁꯀꯤ ꯇꯤꯝ ꯑꯃ ꯆꯪꯂꯛꯇꯨꯅ ꯏꯔꯥꯡ ꯑꯗꯨ ꯂꯥꯛꯁꯤꯟꯅꯅꯕ ꯇꯤꯌꯔ ꯒ꯭ꯌꯥꯁ ꯀꯥꯞꯈꯤ꯫ ꯕꯤꯁꯅꯨꯄꯨꯔ ꯄꯨꯂꯤꯁꯀꯤ ꯑꯦꯗꯤꯁꯅꯦꯜ SP K ꯃꯦꯘꯆꯟꯗ꯭ꯔꯅ ꯊꯧꯗꯣꯛ ꯑꯁꯤꯒꯤ ꯃꯇꯥꯡꯗ ꯀꯦꯁ ꯑꯃ ꯂꯧꯈꯠꯂꯒ ꯀꯨꯞꯅ ꯊꯤꯒꯠꯅꯅꯕ ꯄ꯭ꯔꯤꯟꯁꯤꯄꯥꯜꯒ ꯇꯥꯟꯅꯔꯦ꯫ ꯇꯪꯗꯥꯡꯕ ꯑꯃ ꯄꯨꯔꯛꯇ꯭ꯔꯤ ꯐꯥꯎꯕ ꯁ꯭ꯀꯨꯜ ꯑꯁꯤ ꯐꯪꯁꯟ ꯇꯧꯍꯟꯈꯤꯔꯣꯏ ꯍꯥꯏꯔꯤ꯫ ꯑꯣꯊꯣꯔꯤꯇꯤꯅ ꯄꯦꯔꯦꯟꯁꯁꯤꯡꯗ ꯁꯥꯇ꯭ꯔ ꯁꯥꯇ꯭ꯔꯤꯁꯤꯡꯁꯤ ꯍꯦꯟ ꯑꯣꯚꯔ ꯇꯧꯔꯒ ꯃꯔꯛꯇ, ꯏꯟ ꯗ ꯃꯤꯟ ꯇꯥꯏꯝ ꯑꯩꯈꯣꯏꯅ ꯏꯟꯚꯦꯁꯇꯤꯒꯦꯁꯟ ꯑꯗꯨꯒ ꯁ꯭ꯀꯨꯜ ꯑꯣꯊꯣꯔꯤꯇꯤꯅ ꯏꯟꯀ꯭ꯋꯥꯏꯔꯤ ꯑꯃ ꯇꯧꯅꯤ꯫ ꯃꯗꯨꯒꯤ ꯃꯇꯨꯡ ꯏꯟꯅ ꯑꯩꯈꯣꯏꯅ ꯀꯣꯟꯅ ꯔꯤꯖꯣꯜꯞ ꯇꯧꯔꯒ, ꯌꯥꯝ ꯊꯨꯅ ꯔꯤꯖꯣꯜꯞ ꯇꯧꯔꯒ ꯁ꯭ꯀꯨꯜꯁꯤ ꯑꯃꯨꯛ ꯅꯣꯔꯃꯦꯜꯁꯤꯗ ꯍꯜꯂꯛꯅꯕ ꯕꯣꯠ ꯁꯥꯏꯠꯁꯅ ꯍꯣꯠꯅꯒꯅꯤ ꯍꯥꯏꯁꯦ ꯑꯩ ꯊꯝꯅꯤꯡꯉꯤ꯫ ꯏꯟꯗꯤꯌꯥꯒꯤ ꯀꯔꯦꯟꯁꯤ ꯅꯣꯠꯁꯤꯡꯗ ꯀꯟꯁꯇꯤꯇ꯭ꯌꯨꯁꯟꯒꯤ ꯅꯤꯄꯥꯜꯁꯨꯕ ꯁꯦꯗꯨꯜꯗ ꯆꯜꯂꯕ ꯂꯣꯜꯁꯤꯡ ꯃꯁꯥꯒꯤ ꯃꯌꯦꯛꯇ ꯍꯥꯞꯄꯒꯤ ꯈꯨꯗꯣꯡꯆꯥꯕ ꯑꯗꯨ ꯃꯅꯤꯄꯨꯔꯤ ꯂꯣꯜꯒꯤꯗꯤ ꯐꯪꯕ ꯉꯝꯂꯣꯏꯗꯧꯔꯦ ꯍꯥꯏꯅ ꯃꯅꯤꯄꯨꯔꯤ ꯂꯦꯡꯒ꯭ꯋꯦꯖ ꯗꯤꯕꯂꯞꯃꯦꯟꯠ ꯀꯃꯤꯇꯤꯅ ꯐꯣꯡꯗꯣꯛꯂꯤ꯫ ꯀꯔꯦꯟꯁꯤ ꯅꯣꯠꯁꯤꯡꯒꯤ ꯃꯑꯣꯡ ꯃꯇꯧ ꯑꯁꯤ ꯄꯤꯛꯄꯅ ꯃꯔꯝ ꯑꯣꯏꯗꯨꯅ ꯁꯦꯗꯨꯜꯗ ꯆꯜꯂꯕ ꯑꯅꯧꯕ ꯂꯣꯜꯁꯤꯡ ꯀꯔꯦꯟꯁꯤ ꯅꯣꯠꯇ ꯅꯧꯅ ꯍꯥꯞꯆꯤꯟꯕ ꯍꯧꯖꯤꯛꯃꯛꯀꯤ ꯑꯣꯏꯅ ꯏꯟꯗꯤꯌꯥ ꯒꯚꯔꯟꯃꯦꯟꯠꯀꯤ ꯊꯧꯔꯥꯡ ꯂꯩꯇꯦ ꯍꯥꯏꯅ ꯂꯣꯛ ꯁꯚꯥꯒꯤ MP doctor ꯃꯩꯅꯥꯗ union finance minister Arun ꯖꯦꯠꯂꯤꯅ April 5ꯗ ꯏꯔꯛꯄ ꯆꯤꯊꯤ ꯑꯃꯗ ꯈꯪꯍꯜꯂꯛꯄꯅꯤ꯫ ꯄꯥꯎ ꯑꯁꯤ ꯆꯤꯐ ꯃꯤꯅꯤꯁꯇꯔꯗ ꯑꯃꯁꯨꯡ ꯀꯃꯤꯇꯤꯒꯤ ꯄ꯭ꯔꯁꯤꯗꯦꯟꯠ ꯂꯩꯍꯥꯎꯊꯥꯕꯝ ꯁꯔꯠꯆꯟꯗ꯭ꯔꯗ MPꯅ ꯉꯔꯥꯡ ꯐꯣꯡꯗꯣꯔꯛꯄꯅꯤ꯫ ꯍꯧꯈꯤꯕ ꯆꯍꯤ 22 ꯑꯁꯤ ꯃꯅꯤꯄꯨꯔ ꯒꯚꯔꯟꯃꯦꯟꯠꯅ ꯃꯇꯝ ꯆꯥꯅ ꯃꯤꯠꯌꯦꯡ ꯆꯪꯕꯤꯔꯝꯂꯕ ꯑꯃꯗꯤ ꯌꯦꯠꯅꯕ ꯂꯩꯔꯝꯗ꯭ꯔꯕꯗꯤ ꯃꯁꯤꯒꯤ ꯑꯄꯟꯕ ꯐꯤꯕꯝ ꯑꯁꯤ ꯊꯣꯛꯂꯝꯗꯕ ꯌꯥꯕꯅꯤ꯫ ꯑꯁꯤꯒꯨꯝꯕ ꯏꯟꯗꯤꯌꯥ ꯒꯚꯔꯟꯃꯦꯟꯠꯀꯤ ꯑꯈꯨꯕ ꯃꯤꯠꯌꯦꯡ ꯑꯁꯤ ꯍꯣꯡꯗꯣꯛꯍꯟꯗꯨꯅ ꯃꯅꯤꯄꯨꯔꯤ ꯂꯣꯜ ꯑꯃꯁꯨꯡ ꯃꯌꯦꯛꯀꯤ ꯃꯄꯨꯡ ꯐꯥꯕ ꯍꯛ ꯑꯗꯨ ꯐꯪꯅꯕ ꯀꯃꯤꯇꯤꯅ ꯃꯈꯥ ꯇꯥꯅ ꯆꯪꯁꯤꯟꯈꯤꯒꯅꯤ ꯍꯥꯏꯔꯤ꯫ UPSCꯅ ꯂꯧꯕ ꯁꯤꯚꯤꯜ ꯁꯔꯚꯤꯁ ꯑꯦꯛꯖꯥꯝ 2015ꯗ 24ꯁꯨꯕ ꯔꯦꯡꯛ ꯇꯥꯔꯛꯈ꯭ꯔꯕꯤ ꯈꯨꯃꯟꯊꯦꯝ ꯗꯥꯏꯅꯥ ꯉꯁꯤ ꯃꯅꯤꯄꯨꯔ ꯐꯥꯌꯔ ꯁꯔꯚꯤꯁ ꯏꯝꯄ꯭ꯂꯣꯌꯤꯁꯤꯡꯅ ꯇꯔꯥꯝꯅ ꯑꯣꯛꯈ꯭ꯔꯦ꯫ ꯃꯅꯤꯄꯨꯔ ꯐꯥꯌꯔ ꯁꯔꯚꯤꯁ ꯍꯦꯗꯀ꯭ꯋꯥꯔꯇꯔꯗ ꯄꯥꯡꯊꯣꯛꯈꯤꯕ ꯊꯧꯔꯝ ꯑꯗꯨꯗ ꯗꯥꯏꯔꯦꯛꯇꯔ ꯈꯨꯃꯟꯊꯦꯝ ꯆꯟꯗ꯭ꯔꯃꯅꯤ ꯑꯃꯗꯤ ꯐꯥꯌꯔꯃꯦꯟꯁꯤꯡ ꯁꯔꯨꯛ ꯌꯥꯈꯤ꯫ ꯈꯨꯃꯟꯊꯦꯝ ꯗꯥꯏꯅꯥꯗ ꯑꯆꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯍꯟꯗꯛ UPSCꯅ ꯂꯧꯕ ꯑꯦꯛꯖꯥꯝꯗ ꯃꯥꯏ ꯄꯥꯛꯂꯛꯂꯕꯤ ꯗꯥꯏꯅꯥꯅ ꯄꯤꯛꯂꯤꯕ ꯃꯍꯩꯔꯣꯏꯁꯤꯡꯕꯨ ꯑꯐꯕ ꯃꯤ ꯑꯃ ꯑꯣꯏꯅꯕ ꯍꯣꯠꯅꯕꯗ ꯑꯍꯜ ꯂꯃꯟꯁꯤꯡꯒꯤ ꯊꯧꯗꯥꯡ ꯆꯥꯎꯏ ꯍꯥꯏꯈꯤ꯫ KSBC ꯃꯦꯟꯁ ꯗꯤꯄꯥꯔꯠꯃꯦꯟꯠꯀꯤ 34ꯁꯨꯕ ꯐꯥꯎꯟꯗꯦꯁꯟ ꯗꯦ ꯊꯧꯔꯝ ꯀꯩꯊꯦꯜꯃꯥꯟꯕꯤꯗ ꯄꯥꯡꯊꯣꯛꯈ꯭ꯔꯦ꯫ ꯊꯧꯔꯝ ꯑꯗꯨꯗ MLA Nemcha Kipgen, MDC ꯂꯃꯤꯟꯊꯥꯡ ꯀꯤꯞꯒꯦꯟꯁꯨ ꯁꯔꯨꯛ ꯌꯥꯈꯤ꯫ KSBC ꯃꯦꯟꯁ ꯗꯤꯄꯥꯔꯠꯃꯦꯟꯠꯀꯤ ꯂꯩꯈꯤꯗ꯭ꯔꯕ ꯃꯦꯝꯕꯔꯁꯤꯡ ꯃꯐꯝꯗ ꯑꯋꯥꯕ ꯐꯣꯡꯗꯣꯛꯈꯤ꯫ ꯗꯤꯄꯥꯔꯠꯃꯦꯟꯠ ꯑꯁꯤꯒꯤ ꯂꯨꯆꯤꯡꯕꯁꯤꯡꯅ ꯈꯨꯟꯅꯥꯏ ꯑꯁꯤꯗ ꯇꯪꯗꯨ ꯂꯩꯇꯥꯅꯕ ꯑꯄꯨꯟꯕ ꯁꯛꯇꯝꯒꯤꯗꯃꯛ ꯂꯧꯈꯠꯂꯤꯕ ꯊꯕꯛ ꯊꯧꯔꯝꯁꯤꯡꯕꯨ MLAꯅ ꯑꯄꯦꯟꯕ ꯐꯣꯡꯗꯣꯛꯈꯤ꯫ ꯑꯁꯨꯝꯅ ꯆꯪꯁꯤꯟꯒꯅꯤ ꯇꯧꯔꯝꯕ ꯈꯣꯡꯖꯪ ꯆꯤꯐ ꯃꯤꯅꯤꯁꯇꯔꯒ ꯋꯥꯔꯤ ꯁꯥꯟꯅꯗꯨꯅ ꯌꯥꯅꯕ ꯄꯨꯔꯛꯄꯗꯒꯤ ꯍꯟꯗꯣꯛꯈ꯭ꯔꯦ꯫ ꯉꯁꯤ ꯌꯨꯅꯤꯌꯟꯒꯤ ꯄ꯭ꯔꯁꯤꯗꯦꯟꯠ ꯖꯣꯁꯦꯐ R ꯃꯥꯔꯅ ꯂꯨꯆꯤꯡꯕ ꯀꯥꯡꯕꯨ ꯑꯃꯅ ꯆꯤꯐ ꯃꯤꯅꯤꯁꯇꯔ ꯎꯅꯈꯤ꯫ ꯁ꯭ꯇꯨꯗꯦꯟꯠ ꯕꯣꯗꯤ ꯑꯁꯤꯅ ꯇꯥꯜꯂꯤꯕ ꯇꯣꯉꯥꯟ ꯇꯣꯉꯥꯟꯕ ꯗꯥꯕꯤꯁꯤꯡ ꯑꯁꯤꯒꯤ ꯆꯞ ꯆꯥꯕ ꯔꯤꯄꯣꯔꯠ ꯑꯃ ꯄꯤꯒꯅꯤ ꯍꯥꯏꯅ ꯊꯥꯖꯕ ꯊꯝꯈꯤ꯫ ꯃꯈꯥ ꯇꯥꯅ ꯖꯨꯟ 11ꯗ ꯑꯃꯨꯛ ꯎꯅꯅꯕ ꯃꯇꯝ ꯂꯦꯞꯅꯈ꯭ꯔꯦ꯫ ꯍꯧꯖꯤꯛ ꯑꯇꯦꯟꯕ ꯕ꯭ꯔꯦꯛ ꯑꯃꯇꯪ꯫ ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ Unique Education, CBSE, Sega Road, Kojeng Hazari Leikai, opposite Sangai Express. 5 months CBSE 11 and 12 Science, 3 months CBSE 9 and 10 SA1, starting from 12 May 2016. Vacation course for Navodaya Sainik and Outsider, 2nd May 2016. Girls hostel in the same block. Boys hostel and van service available. ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ Wanted some electronics mechanics for repairing STV set-top boxes at different places: Bishnupur, Thoubal, Kangpokpi, Imphal West, Imphal East. Willing electronics or mechanics may contact Secretary, ISTV Network. ꯂꯤꯛꯂꯥꯅ ꯆꯍꯤ 25 ꯃꯄꯨꯡ ꯐꯥꯔꯛꯄꯗ ꯍꯦꯟꯅ ꯑꯦꯗꯚꯥꯟꯁ ꯑꯣꯏꯕ, ꯒ꯭ꯔꯣꯊ ꯑꯣꯏꯕ, ꯃꯅꯤꯄꯨꯔꯗꯇ ꯅꯠꯇꯅ ꯃꯥꯂꯦꯝꯒꯤ ꯃꯐꯝ ꯈꯨꯗꯤꯡꯃꯛꯇ ꯂꯤꯛꯂꯥꯒꯤ ꯃꯐꯝ ꯑꯃ ꯀꯟꯕ ꯉꯝꯕ ꯑꯣꯏꯔꯁꯅꯨ ꯍꯥꯏꯅ ꯊꯝꯖꯒꯦ꯫ And wishing Likla on its 25th celebration. ꯑꯃꯨꯛ ꯍꯟꯅ ꯇꯔꯥꯝꯅ ꯑꯣꯛꯆꯔꯤ꯫ ꯕꯤꯁꯅꯨꯄꯨꯔ ꯄꯨꯂꯤꯁ ꯀꯃꯥꯟꯗꯣ ꯑꯃꯁꯨꯡ 34ꯁꯨꯕ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯀꯩꯕꯨꯜ ꯂꯝꯖꯥꯎ ꯑꯦꯔꯤꯌꯥꯗꯒꯤ RPF PLAꯒꯤ ꯀꯦꯗꯔ ꯑꯃ ꯐꯥꯔꯦ ꯍꯥꯏꯔꯤ꯫ ꯄꯨꯂꯤꯁ ꯗꯤꯄꯥꯔꯠꯃꯦꯟꯠꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯁꯤꯒꯤ ꯃꯃꯤꯡ ꯅꯤꯡꯊꯧꯖꯝ ꯂꯣꯈꯣꯟ, ꯆꯍꯤ 36, ꯑꯄꯣꯛꯄ ꯂꯩꯈꯤꯗ꯭ꯔꯕ ꯍꯩꯒꯥꯖꯥꯎ, ꯀꯩꯕꯨꯜ ꯂꯝꯖꯥꯎ ꯊꯥꯅꯥ ꯂꯩꯔꯛꯇꯒꯤꯅꯤ ꯍꯥꯏꯔꯤ꯫ ꯋꯥꯡꯈꯩ ꯍꯤꯖꯝ ꯂꯩꯔꯛꯇ ꯊꯣꯛꯈꯤꯕ ꯊꯣꯛꯅꯤꯡꯗꯕ ꯊꯧꯗꯣꯛ ꯑꯗꯨꯒꯤ ꯃꯇꯥꯡꯗ ꯃꯈꯥ ꯇꯥꯅ ꯏꯔꯥꯡ ꯊꯣꯛꯇꯅꯕ ꯗꯤꯁꯇ꯭ꯔꯤꯛ ꯃꯦꯖꯤꯁꯇ꯭ꯔꯦꯠꯅ ꯊꯝꯈꯤꯕ ꯀꯔꯐ꯭ꯌꯨ ꯑꯗꯨ ꯍꯌꯦꯡ ꯑꯌꯨꯛ ꯄꯨꯡ 6ꯇꯒꯤ ꯅꯨꯃꯤꯗꯥꯡꯋꯥꯏꯔꯝ ꯄꯨꯡ 5 ꯐꯥꯎꯕ ꯄꯨꯡ 11 ꯀꯣꯝꯊꯣꯛꯂꯦ ꯍꯥꯏꯔꯤ꯫ ꯀꯜꯆꯔꯦꯜ ꯐꯣꯔꯝ ꯃꯅꯤꯄꯨꯔꯒꯤ 58ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯃꯅꯤꯄꯨꯔꯤ ꯂꯤꯇꯔꯦꯆꯔꯒꯤ ꯂꯚ ꯑꯦꯟ ꯂꯁ ꯍꯥꯏꯕ ꯊꯤꯝꯗ ꯁꯤꯝꯄꯣꯖꯤꯌꯝ ꯑꯃ ꯆꯟꯗ꯭ꯔꯀ꯭ꯔꯤꯇꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯗ PDAꯒꯤ ꯆꯦꯌꯔꯃꯦꯟꯁꯨ ꯑꯣꯏꯔꯤꯕ MLA T ꯃꯪꯒꯤꯕꯥꯕꯨ, MLA L ꯏꯕꯣꯝꯆꯥꯁꯨ ꯁꯔꯨꯛ ꯌꯥꯈꯤ꯫ ꯂꯝꯗꯝ ꯑꯁꯤꯒꯤ ꯂꯤꯇꯔꯦꯆꯔ ꯑꯁꯤ ꯃꯄꯨꯡ ꯐꯥꯕ ꯑꯃꯁꯨꯡ ꯑꯋꯥꯡꯕ ꯊꯥꯛꯇ ꯑꯏꯕꯁꯤꯡꯅ ꯊꯥꯡꯒꯠꯂꯤꯕꯁꯤ ꯄꯨꯟꯅ ꯈꯪꯃꯤꯟꯅꯕꯒꯤ ꯄꯥꯟꯗꯝꯗ ꯁꯤꯝꯄꯣꯖꯤꯌꯝ ꯑꯁꯤ ꯄꯥꯡꯊꯣꯛꯄꯅꯤ꯫ ꯊꯥꯡꯒ ꯀꯦꯟꯗ꯭ꯔꯒꯤ MLAꯁꯨ ꯑꯣꯏꯔꯤꯕ PDAꯒꯤ ꯆꯦꯌꯔꯃꯦꯟ ꯃꯪꯒꯤꯕꯥꯕꯨꯅ ꯁꯥꯍꯤꯇ꯭ꯌꯒꯤ ꯄꯨꯀꯩ ꯍꯦꯟꯅ ꯃꯄꯨꯡ ꯐꯥꯅꯕ ꯍꯣꯠꯅꯃꯤꯟꯅꯕ ꯇꯉꯥꯏ ꯐꯗꯦ ꯍꯥꯏꯈꯤ꯫ ꯌꯨꯅꯤꯚꯔꯁꯦꯜ ꯂꯚꯀ ꯔꯣꯃꯥꯟꯇꯤꯛ ꯂꯚꯀ ꯑꯅꯤꯒꯤ ꯃꯔꯛꯇ ꯈꯤꯇꯪ ꯈꯦꯠꯅꯕꯁꯤ, ꯔꯣꯃꯥꯟꯇꯤꯛ ꯂꯚꯁꯤꯅ ꯈꯔ ꯄꯣꯁꯦꯁꯤꯚ ꯑꯣꯏꯕ, ꯑꯗꯨꯒꯨꯝꯕ ꯄꯣꯠ ꯑꯃ ꯌꯥꯎꯕꯗꯧꯅ ꯇꯧꯏ꯫ ꯁꯤꯅ ꯅꯨꯡꯁꯤꯕꯁꯦ ꯑꯩ ꯈꯛꯇꯒꯤ ꯑꯣꯏꯅꯤꯡꯕ, ꯃꯤꯌꯥꯝꯗ ꯑꯣꯏꯍꯟꯅꯤꯡꯗꯕ, ꯁꯨꯝꯕ ꯃꯌꯥꯝ ꯑꯃ, ꯌꯨꯅꯤꯚꯔꯁꯦꯜ ꯂꯚ ꯍꯥꯏꯕꯅ ꯄꯨꯝꯅꯃꯛꯄꯨ ꯅꯨꯡꯁꯤꯕ ꯄꯣꯠ ꯑꯃ, ꯁꯨꯝꯕ ꯑꯅꯤꯒꯤ ꯈꯦꯠꯅꯕ ꯈꯔꯗꯤ ꯂꯩꯕꯗꯧꯅ ꯇꯧꯏ꯫ ꯂꯦꯞꯇꯅ ꯆꯪꯁꯤꯜꯂꯛꯂꯤꯕ ꯁꯔꯀꯥꯔꯒꯤ ꯌꯥꯀꯥꯏ ꯈꯣꯡꯖꯪꯒꯤ ꯁꯔꯨꯛ ꯑꯃ ꯑꯣꯏꯅ ꯉꯁꯤ ꯈꯟꯅ ꯅꯩꯅꯕ ꯃꯤꯐꯝ ꯀ꯭ꯋꯥꯀꯩꯊꯦꯜꯗ ꯂꯩꯕ ꯑꯦꯝꯁ ꯑꯣꯐꯤꯁꯇ ꯄꯥꯡꯊꯣꯛꯈ꯭ꯔꯦ꯫ ꯃꯤꯐꯝ ꯑꯗꯨꯗ ꯀꯟꯚꯦꯅꯔ ꯁꯣꯃꯔꯦꯟꯗ꯭ꯔꯣ ꯊꯣꯛꯆꯣꯝꯁꯨ ꯁꯔꯨꯛ ꯌꯥꯈꯤ꯫ ꯀ꯭ꯋꯥꯀꯩꯊꯦꯜ ꯒꯔꯜꯁ ꯍꯥꯏ ꯁ꯭ꯀꯨꯜꯗꯁꯨ ꯀꯣ ꯀꯟꯚꯦꯅꯔ W ꯑꯥꯅꯟ ꯑꯃꯁꯨꯡ ꯔꯥꯖꯦꯟꯅ ꯔꯤꯁꯣꯔꯁ ꯄꯔꯁꯟ ꯑꯣꯏꯗꯨꯅ ꯈꯟꯅ ꯅꯩꯅꯕ ꯃꯤꯐꯝ ꯄꯥꯡꯊꯣꯛꯈꯤ꯫ BJP ꯀꯨꯝꯕꯤ ꯃꯟꯗꯜꯅ ꯁꯤꯟꯗꯨꯅ ꯁꯥꯏꯇꯣ ꯂꯩꯇꯥꯟꯄꯣꯛꯄꯤ ꯀꯝꯃꯨꯅꯤꯇꯤ ꯍꯣꯜꯗ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁꯀ ꯂꯣꯏꯅꯅ ꯄꯣꯂꯤꯡ ꯀꯃꯤꯇꯤ ꯁꯦꯝꯕꯒꯤ ꯊꯧꯔꯝ ꯑꯃ ꯉꯁꯤ ꯄꯥꯡꯊꯣꯛꯈ꯭ꯔꯦ꯫ ꯃꯤꯐꯝ ꯑꯗꯨꯗ ꯁꯥꯏꯇꯣꯟ ꯒ꯭ꯔꯥꯝ ꯄꯟꯆꯥꯌꯠꯀꯤ ꯄ꯭ꯔꯙꯥꯟ S ꯁꯥꯃꯨꯉꯧ, ꯋꯥꯉꯨ ꯇꯦꯔꯥꯈꯣꯡ ꯒ꯭ꯔꯥꯝ ꯄꯟꯆꯥꯌꯠꯀꯤ ꯄ꯭ꯔꯙꯥꯟ P Baleshwar ꯑꯃꯁꯨꯡ ꯋꯥꯉꯨ ꯒ꯭ꯔꯥꯝ ꯄꯟꯆꯥꯌꯠꯀꯤ ꯄ꯭ꯔꯙꯥꯟ N ꯁꯅꯥꯇꯣꯝꯕꯁꯨ ꯁꯔꯨꯛ ꯌꯥꯈꯤ꯫ ꯍꯥꯟꯅ ꯃꯤꯅꯤꯁꯇꯔ ꯑꯣꯏꯔꯝꯕ N ꯃꯪꯒꯤꯅ ꯃꯊꯪ ꯊꯥ ꯖꯨꯟ 2ꯗ ꯄꯥꯡꯊꯣꯛꯀꯗꯧꯔꯤꯕ IMCꯒꯤ ꯃꯤꯈꯜꯗ BJPꯅ ꯑꯍꯦꯟꯕ ꯁꯤꯠ ꯐꯪꯗꯨꯅ IMC ꯄꯥꯏꯒꯅꯤ ꯍꯥꯏꯈꯤ꯫ ꯊꯧꯔꯝ ꯑꯗꯨꯗ ꯁꯥꯏꯇꯣꯟ ꯂꯩꯇꯥꯟꯄꯣꯛꯄꯤꯗ ꯂꯩꯕ ꯀꯣꯡꯒ꯭ꯔꯦꯁ ꯍꯥꯟꯅ ꯌꯥꯎꯔꯝꯕ ꯃꯤꯑꯣꯏ 20ꯁꯨ BJPꯗ ꯅꯧꯅ ꯌꯥꯎꯈꯤ꯫ ꯑꯃꯔꯣꯝꯗ, ꯀꯣꯡꯒ꯭ꯔꯦꯁ ꯄꯥꯔꯇꯤꯒꯤ ꯑꯣꯏꯕ ꯅꯣꯡꯃꯒꯤ ꯑꯣꯏꯕ ꯄꯣꯂꯤꯇꯤꯀꯦꯜ ꯃꯤꯐꯝ ꯑꯃꯁꯨ ꯀꯨꯝꯕꯤ ꯀꯦꯟꯗ꯭ꯔꯒꯤ ꯃꯅꯨꯡ ꯆꯟꯕ ꯏꯊꯥꯏ ꯈꯨꯅꯧꯒꯤ ꯑꯆꯧꯕꯤ ꯅꯤꯡꯁꯤꯡ ꯃꯥꯟꯗꯣꯞꯇ ꯄꯥꯡꯊꯣꯛꯈꯤ꯫ ꯃꯤꯐꯝ ꯑꯗꯨꯗ ꯅꯤꯉꯣꯝꯕꯝ ꯏꯕꯣꯕꯤ, MPCC ꯁꯦꯕꯥ ꯗꯣꯜꯒꯤ ꯀꯟꯚꯦꯅꯔ KH Rajendro, ꯀꯨꯝꯕꯤ ꯕ꯭ꯂꯣꯛ ꯀꯤꯁꯥꯟ ꯁꯦꯜꯒꯤ ꯄ꯭ꯔꯁꯤꯗꯦꯟꯠ O ꯁ꯭ꯌꯥꯝꯖꯥꯏ, ꯃꯥꯏꯅꯣꯔꯤꯇꯤ ꯁꯦꯜꯒꯤ ꯆꯤꯌꯔꯃꯦꯟ MD ꯁꯅꯥꯌꯥꯏꯃꯁꯨ ꯁꯔꯨꯛ ꯌꯥꯈꯤ꯫ N ꯏꯕꯣꯕꯤꯅ ꯀꯨꯝꯕꯤ ꯀꯦꯟꯗ꯭ꯔꯗ ꯀꯣꯡꯒ꯭ꯔꯦꯁ ꯃꯄꯥꯡꯒꯜ ꯀꯟꯈꯠꯍꯟꯅꯕ ꯄꯥꯟꯗꯝꯗ ꯃꯤꯐꯝ ꯑꯁꯤ ꯄꯥꯡꯊꯣꯛꯄꯅꯤ ꯍꯥꯏꯈꯤ꯫ ꯃꯅꯤꯄꯨꯔ ꯍꯣꯝ ꯒꯥꯔꯗ ꯕꯇꯥꯂꯤꯌꯟꯒꯤ CO ꯑꯣꯏꯔꯝꯕ Y Ashok Kumar transfer ꯇꯧꯕ ꯌꯥꯔꯣꯏ ꯍꯥꯏꯅ ꯉꯁꯤ ꯕꯇꯥꯂꯤꯌꯟ ꯑꯁꯤꯒꯤ ꯂꯝꯐꯦꯜꯗ ꯂꯩꯕ ꯍꯦꯗꯀ꯭ꯋꯥꯔꯇꯔꯗ ꯍꯣꯝ ꯒꯥꯔꯗꯁꯤꯡꯅ ꯏꯔꯥꯡ ꯍꯧꯈ꯭ꯔꯦ꯫ ꯇ꯭ꯔꯥꯟꯁꯐꯔ ꯑꯣꯔꯗꯔ ꯀꯛꯇ꯭ꯔꯤ ꯐꯥꯎꯕ ꯈꯣꯡꯖꯪ ꯆꯪꯁꯤꯟꯒꯅꯤ ꯍꯥꯏꯔꯤ꯫ ꯊꯧꯗꯣꯛ ꯊꯣꯛꯐꯝꯗꯒꯤ ꯐꯪꯕ ꯄꯥꯎꯗ ꯑꯁꯣꯛ ꯀꯨꯃꯥꯔꯒꯤ ꯃꯍꯨꯠꯇ ꯐꯝ ꯑꯁꯤꯒꯤꯗꯃꯛ B ꯒꯧꯂꯦꯟꯃꯥꯡꯅ ꯆꯥꯔꯖ ꯂꯧꯅꯅꯕ ꯉꯁꯤ ꯂꯥꯛꯄꯗ ꯄꯔꯁꯣꯅꯦꯜꯁꯤꯡꯅ ꯏꯔꯥꯡ ꯍꯧꯔꯛꯈꯤꯕꯅꯤ꯫ ꯍꯣꯝ ꯒꯥꯔꯗ ꯑꯃꯅ ꯐꯣꯡꯗꯣꯔꯛꯄꯗ ꯑꯐꯕ ꯊꯕꯛ ꯊꯧꯔꯝ ꯀꯌꯥꯗ ꯃꯥꯏꯄꯨꯅꯗꯨꯅ ꯕꯇꯥꯂꯤꯌꯟ ꯑꯁꯤꯒꯤꯗꯃꯛ ꯍꯣꯠꯅꯕꯤꯔꯝꯕ CO transfer ꯇꯧꯕ ꯌꯥꯅꯤꯡꯗꯦ꯫ ꯑꯐꯕ ꯊꯕꯛ ꯇꯧꯕ ꯄꯥꯝꯗꯕ ꯃꯤꯑꯣꯏ ꯈꯔꯒꯤ ꯈꯨꯖꯤꯜ ꯊꯧꯔꯥꯡꯗ ꯇ꯭ꯔꯥꯟꯁꯐꯔ ꯇꯧꯕꯅꯤ꯫ ꯑꯣꯔꯗꯔ ꯑꯁꯤ ꯀꯛꯇ꯭ꯔꯤ ꯐꯥꯎꯕ ꯈꯣꯡꯖꯪ ꯍꯟꯗꯣꯛꯂꯣꯏ ꯍꯥꯏꯔꯤ꯫ ꯇꯧꯔꯤꯕ ꯏꯔꯥꯡꯁꯦ ꯑꯩꯈꯣꯏ CO transfer ꯇꯧꯕꯒꯤꯅꯤ꯫ ꯃꯁꯤ COꯁꯤ ꯇ꯭ꯔꯥꯟꯁꯐꯔ ꯇꯧꯕꯤꯒꯅꯨ, ꯑꯩꯈꯣꯏ ꯑꯃꯨꯛ ꯍꯟꯅ ꯍꯟꯖꯤꯟꯕꯤꯔꯛꯑꯣ꯫ ꯑꯗꯨ ꯑꯣꯏꯔꯒꯗꯤ ꯑꯩꯈꯣꯏ ꯃꯐꯝꯗ ꯆꯠꯆꯗꯅ ꯑꯩꯈꯣꯏ ꯁꯥꯟꯇꯤ ꯑꯣꯏꯅ ꯑꯩꯈꯣꯏ ꯊꯕꯛ ꯏꯊꯧ ꯇꯧꯖꯔꯒꯅꯤ꯫ ꯑꯗꯨꯅ ꯑꯗꯨ ꯀꯔꯤꯒꯨꯝꯕ ꯃꯁꯤꯗ ꯀꯩꯅꯣ ꯇꯧꯕꯤꯔꯛꯇꯕ ꯇꯥꯔꯒꯗꯤ ꯑꯩꯈꯣꯏ ꯃꯈꯥ ꯇꯥꯕ ꯈꯣꯡꯖꯪ ꯆꯪꯁꯤꯜꯂꯛꯀꯅꯤ ꯍꯥꯏꯕꯒꯤ ꯑꯩꯈꯣꯏ ꯂꯣꯏꯅ ꯂꯦꯞꯅꯔꯦ꯫ ꯎꯔꯤꯄꯣꯛ ꯄꯣꯂꯦꯝ ꯂꯩꯀꯥꯏꯒꯤ ꯏꯔꯝ ꯅꯂꯥ ꯂꯩꯀꯥꯏ ꯑꯁꯤꯒꯤ ꯌꯨꯊ ꯂꯥꯏꯕ꯭ꯔꯦꯔꯤ ꯑꯦꯟ ꯀ꯭ꯂꯕ ꯑꯃꯗꯤ ꯃꯩꯔꯥ ꯄꯥꯏꯕꯤꯁꯤꯡꯒ ꯈꯨꯠꯁꯝꯅꯗꯨꯅ ꯁꯦꯝꯖꯤꯟ ꯁꯥꯖꯤꯟꯕ ꯍꯧꯈ꯭ꯔꯦ꯫ ꯃꯤꯌꯥꯝꯒꯤ ꯊꯕꯛ ꯑꯗꯨ ꯂꯣꯀꯦꯜ MLA L ꯅꯟꯗꯀꯨꯃꯥꯔꯁꯨ ꯂꯥꯛꯇꯨꯅ ꯌꯦꯡꯁꯤꯟꯈꯤ꯫ ꯃꯍꯥꯛꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯒꯅꯤ ꯍꯥꯏꯔꯤ꯫ ꯚꯥꯔꯠ ꯁꯔꯀꯥꯔꯒꯤ ꯅꯦꯁꯅꯦꯜ ꯃꯤꯁꯟ ꯐꯣꯔ ꯃꯦꯅꯨꯁꯀ꯭ꯔꯤꯞ ꯅ꯭ꯌꯨ ꯗꯦꯜꯂꯤꯒꯤ ꯁꯦꯟꯊꯪ ꯃꯈꯥꯗ ꯃꯅꯤꯄꯨꯔ ꯁ꯭ꯇꯦꯠ ꯑꯥꯔꯀꯥꯏꯚꯁ ꯑꯃꯗꯤ ꯄꯤꯄꯜꯁ ꯃ꯭ꯌꯨꯖꯤꯌꯝ ꯀꯛꯆꯤꯡꯅ ꯄꯨꯟꯅ ꯁꯤꯟꯗꯨꯅ ꯅꯨꯃꯤꯠ 5ꯅꯤ ꯆꯠꯊꯒꯗꯕ ꯄ꯭ꯔꯤꯚꯦꯟꯇꯤꯚ ꯀꯟꯖꯔꯚꯦꯁꯟ ꯑꯣꯐ ꯃꯦꯅꯨꯁꯀ꯭ꯔꯤꯞ ꯍꯥꯏꯕ ꯅꯦꯁꯅꯦꯜ ꯋꯥꯔꯛꯁꯣꯞ ꯑꯃ ꯉꯁꯤꯗꯒꯤ ꯅꯥꯎꯗꯪ ꯕꯖꯥꯔ ꯀꯝꯃ꯭ꯌꯨꯅꯤꯇꯤ ꯍꯣꯜ ꯀꯛꯆꯤꯡꯗ ꯍꯧꯈ꯭ꯔꯦ꯫ ꯍꯧꯗꯣꯛꯄꯒꯤ ꯊꯧꯔꯝꯗ AVRCꯒꯤ ꯗꯥꯏꯔꯦꯛꯇꯔ ꯑꯣꯏꯔꯝꯕ ꯗꯣꯛꯇꯔ ꯑꯔꯥꯝꯕꯝ ꯂꯣꯀꯦꯟꯗ꯭ꯔꯣ, ꯑꯥꯔꯠ ꯑꯦꯟ ꯀꯜꯆꯔꯒꯤ ꯗꯥꯏꯔꯦꯛꯇꯔ ꯑꯣꯏꯔꯝꯕ ꯗꯣꯛꯇꯔ ꯁꯣꯔꯣꯖꯤꯅꯤꯁꯨ ꯁꯔꯨꯛ ꯌꯥꯈꯤ꯫ NSUIꯅ ꯍꯟꯗꯛ ꯍꯥꯏꯗꯣꯛꯈꯤꯕ ꯀ꯭ꯂꯥꯁ 12 ꯑꯃꯗꯤ ꯑꯊꯨꯕꯗ ꯍꯥꯏꯗꯣꯛꯀꯗꯧꯔꯤꯕ ꯀ꯭ꯂꯥꯁ 10 ꯑꯦꯛꯖꯥꯝꯗ ꯃꯥꯏ ꯄꯥꯛꯂꯕ ꯃꯍꯩꯔꯣꯏꯁꯤꯡꯅ ꯗꯦꯜꯂꯤ ꯑꯃꯗꯤ ꯏꯟꯗꯤꯌꯥꯒꯤ ꯑꯇꯩ ꯃꯐꯝꯁꯤꯡꯗ ꯃꯈꯥ ꯇꯥꯅ ꯂꯥꯏꯔꯤꯛ ꯇꯝꯕ ꯆꯠꯄꯗ ꯂꯝꯖꯤꯡ ꯂꯝꯇꯥꯛꯀꯅꯤ ꯍꯥꯏꯔꯤ꯫ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯁ꯭ꯇꯦꯠ ꯄ꯭ꯔꯁꯤꯗꯦꯟꯠ Th ꯕꯤꯀ꯭ꯔꯝꯅ ꯃꯄꯥꯟꯗ ꯂꯥꯏꯔꯤꯛ ꯇꯝꯕ ꯆꯠꯅꯤꯡꯕꯁꯤꯡꯅ ꯈꯪꯅ ꯆꯥꯟꯅꯕ ꯂꯩꯇꯕꯒꯤ ꯑꯋꯥꯕ ꯑꯃꯗꯤ ꯆꯠꯂꯕ ꯃꯇꯨꯡꯗ ꯑꯄꯥꯝꯕ ꯁꯕꯖꯦꯛ ꯇꯝꯕ ꯐꯪꯗꯕꯗꯒꯤ ꯅꯨꯡꯉꯥꯏꯇꯕ ꯀꯌꯥ ꯆꯍꯤ ꯈꯨꯗꯤꯡꯒꯤ ꯅꯧꯅ ꯆꯪꯂꯛꯄꯁꯤꯡꯗ ꯃꯥꯌꯣꯛꯅꯩ꯫ ꯑꯁꯤꯒꯨꯝꯕꯁꯤꯡ ꯑꯁꯤ ꯊꯣꯛꯇꯅꯕ ꯌꯨꯅꯤꯌꯟ ꯑꯁꯤꯅ ꯊꯥ ꯑꯁꯤꯒꯤ 20ꯗꯒꯤ DM ꯀꯣꯂꯦꯖꯗ ꯀꯦꯔꯤꯌꯔ ꯀꯥꯎꯟꯁꯦꯂꯤꯡ ꯑꯃꯁꯨ ꯄꯥꯡꯊꯣꯛꯀꯅꯤ꯫ ꯃꯈꯥ ꯇꯥꯅ ꯖꯣꯟ ꯃꯔꯤꯗꯁꯨ ꯄꯥꯡꯊꯣꯛꯀꯅꯤ꯫ ꯃꯁꯤꯒꯤ ꯈꯨꯗꯣꯡꯆꯥꯕꯁꯤꯡ ꯃꯃꯥ ꯃꯄꯥꯁꯤꯡ ꯑꯃꯗꯤ ꯃꯍꯩꯔꯣꯏꯁꯤꯡ ꯂꯧꯕꯤꯌꯨ ꯍꯥꯏꯈꯤ꯫ ꯌꯨꯅꯤꯌꯟꯒꯤ ꯁ꯭ꯇꯦꯠ ꯏꯟꯆꯥꯔꯖꯁꯨ ꯑꯣꯏꯔꯤꯕ ꯄꯥꯔꯂꯤꯌꯥꯃꯦꯟꯇꯔꯤ ꯁꯦꯀ꯭ꯔꯦꯇꯔꯤ MD ꯑꯃꯤꯟ ꯁꯥꯍꯅ ꯃꯄꯥꯟꯗ ꯃꯈꯥ ꯇꯥꯅ ꯑꯋꯥꯡꯕ ꯊꯥꯛꯀꯤ ꯃꯍꯩ ꯃꯁꯤꯡ ꯇꯝꯕ ꯆꯠꯄꯁꯤꯡꯗ ꯃꯍꯩ ꯇꯝꯐꯝ, ꯂꯩꯐꯝ ꯌꯥꯎꯅ ꯍꯤꯔꯝ ꯀꯌꯥꯗ ꯃꯥꯌꯣꯛꯅꯔꯤꯕ ꯑꯁꯤ ꯈꯔꯗ ꯑꯣꯏꯔꯕꯁꯨ ꯍꯟꯊꯅꯕ NSUIꯅ ꯊꯧꯔꯥꯡ ꯑꯁꯤ ꯄꯥꯏꯈꯠꯄꯅꯤ ꯍꯥꯏꯈꯤ꯫ ꯑꯩꯈꯣꯏꯅ NSUI ꯑꯩꯈꯣꯏꯒꯤ ꯂꯩꯔꯤꯕ ꯋꯤꯡꯁꯤꯅ, ꯁꯥꯇ꯭ꯔꯒꯤ ꯁꯪꯁꯊꯥꯟ ꯑꯣꯏꯕ ꯀꯣꯡꯒ꯭ꯔꯦꯁ ꯃꯅꯨꯡꯒꯤ ꯂꯩꯔꯤꯕ ꯑꯩꯈꯣꯏ ꯋꯤꯡꯁꯤꯅ ꯑꯗꯨꯝꯕ ꯁꯥꯇ꯭ꯔꯁꯤꯡꯒꯤ ꯑꯣꯏꯖꯕ ꯀꯦꯔꯤꯌꯔꯒꯤ ꯑꯣꯏꯕ ꯀꯥꯎꯟꯁꯦꯂꯤꯡ ꯑꯃ ꯌꯥꯝ ꯐꯖꯅ ꯇꯧꯔꯒ, ꯋꯦꯔ ꯑꯦꯟ ꯍꯨꯝ, ꯀꯔꯝꯕ ꯖꯒꯥꯗ, ꯀꯅꯥꯗ, ꯀꯅꯥꯒꯤ ꯒꯥꯏꯗ ꯂꯧꯔꯒ ꯗꯤꯜꯂꯤꯗ, UPꯗ, ꯆꯦꯟꯅꯥꯏꯗ, ꯕꯦꯡꯒꯂꯨꯔꯨꯗ, ꯇꯣꯉꯥꯟ ꯇꯣꯉꯥꯟꯕ ꯁ꯭ꯇꯦꯠꯇ, ꯃꯐꯝꯁꯤꯗꯩꯁꯤꯗ ꯚꯥꯔꯠ ꯃꯅꯨꯡꯒꯤ ꯑꯃꯗꯤ ꯑꯥꯎꯠꯁꯥꯏꯠ ꯏꯟꯗꯤꯌꯥ ꯆꯠꯄ ꯌꯥꯕ ꯁꯥꯇ꯭ꯔ ꯑꯩꯈꯣꯏꯅ ꯒꯥꯏꯗꯂꯥꯏꯟ ꯄꯤꯔꯒ ꯍꯦꯟꯅ ꯅꯨꯡꯉꯥꯏꯅ ꯁꯥꯇ꯭ꯔꯁꯤꯡꯒꯤ ꯐꯒꯠꯅꯕꯒꯤꯗꯃꯛꯇ ꯑꯩꯈꯣꯏ ꯀꯟꯅ ꯑꯅꯧꯕ ꯄ꯭ꯔꯣꯒ꯭ꯔꯥꯝ ꯑꯣꯏꯅ ꯑꯩꯈꯣꯏ ꯀꯣꯡꯒ꯭ꯔꯦꯁꯀꯤ ꯃꯈꯥꯗꯒꯤ ꯆꯠꯊꯔꯒ ꯄ꯭ꯔꯣꯒ꯭ꯔꯥꯝ ꯑꯩꯈꯣꯏ ꯄꯥꯏꯈꯠꯆꯕ ꯍꯣꯠꯅꯖꯕꯅꯤ꯫ Zonal Railway Users Consultative Committee ꯅꯧꯅ ꯁꯦꯝꯅꯕꯒꯤꯗꯃꯛ ꯎꯔꯤꯄꯣꯛ ꯁꯣꯔꯕꯣꯟ ꯊꯤꯉꯦꯜꯗꯒꯤ ꯄꯣꯠꯁꯪꯕꯝ ꯁꯁꯤꯀꯥꯟꯇ ꯅꯣꯔꯠ ꯏꯁ ꯐ꯭ꯔꯟꯇꯤꯌꯔ ꯔꯦꯜꯋꯦꯅ ꯃꯦꯝꯕꯔ ꯑꯣꯏꯅ ꯍꯥꯞꯂꯛꯂꯦ ꯍꯥꯏꯔꯤ꯫